ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯂꯩꯉꯥꯛꯅ ꯁꯦꯝꯖꯕ ꯀꯣꯚꯤꯗꯀꯤ ꯒꯥꯏꯗꯂꯥꯏꯟꯁ ꯃꯁꯥꯅ ꯊꯨꯒꯥꯏꯖꯔꯦ꯫ ꯃꯍꯩ ꯇꯝꯕꯒꯤꯗꯤ ꯁ꯭ꯀꯨꯜ ꯀꯥꯍꯟꯗ꯭ꯔꯤ, ꯁ꯭ꯋꯥꯁꯊ ꯚꯥꯔꯥꯒꯤꯗꯤ ꯑꯉꯥꯡꯁꯤꯡ ꯀꯧꯈꯠꯂꯦ꯫ ꯃꯅꯤꯄꯨꯔꯗ ꯀꯣꯚꯤꯗ-19ꯒꯤ ꯂꯥꯏꯆꯠꯅ ꯃꯔꯝ ꯑꯣꯏꯗꯨꯅ ꯊꯥ ꯀꯌꯥ ꯃꯍꯩꯂꯣꯏꯁꯪ ꯄꯨꯝꯅꯃꯛ ꯊꯤꯡꯖꯤꯟꯗꯨꯅ ꯑꯣꯟꯂꯥꯏꯟ ꯀ꯭ꯂꯥꯁꯇꯃꯛ ꯇꯧꯗꯨꯅ ꯂꯩꯔꯤꯉꯩ ꯆꯩꯔꯛ ꯑꯁꯤꯗ ꯂꯩꯉꯥꯛꯀꯤ ꯁ꯭ꯋꯥꯁꯊ ꯄꯈ꯭ꯔꯥ ꯊꯧꯔꯝ ꯄꯥꯡꯊꯣꯛꯅꯕꯒꯤꯗꯃꯛ ꯄꯤꯛꯂꯤꯕ ꯃꯍꯩꯔꯣꯏ ꯀꯌꯥꯁꯨ ꯃꯍꯩꯂꯣꯏꯁꯪꯗ ꯀꯧꯈꯠꯂꯒ ꯁꯤꯖꯤꯟꯅꯔꯦ꯫ ꯁ꯭ꯋꯥꯁꯊ ꯄꯈ꯭ꯔꯥꯒꯤ ꯊꯧꯔꯝ ꯑꯁꯤ ꯁ꯭ꯋꯥꯁ ꯚꯥꯔꯠ ꯑꯚꯤꯌꯥꯟꯒꯤ ꯃꯈꯥꯗ ꯂꯩꯕꯥꯛ ꯁꯤꯟꯕ ꯊꯨꯡꯅ ꯄꯥꯡꯊꯣꯛꯅꯕ ꯄꯣꯂꯤꯁꯤ ꯄ꯭ꯔꯣꯒ꯭ꯔꯥꯝ ꯑꯃ ꯑꯣꯏꯅ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠ ꯀꯌꯥꯗ ꯄꯥꯡꯊꯣꯛꯅꯔꯤ꯫ ꯑꯗꯨꯕꯨ ꯍꯥꯏꯔꯤꯕ ꯁ꯭ꯇꯦꯠꯁꯤꯡ ꯑꯁꯤꯒꯤ ꯑꯣꯏꯅꯗꯤ ꯀꯣꯚꯤꯗꯀꯤ ꯐꯤꯕꯝ ꯑꯌꯥꯝꯕ ꯁꯔꯨꯛ ꯂꯥꯛꯁꯤꯟꯕ ꯉꯝꯗꯨꯅ ꯃꯍꯩ ꯇꯝꯕ ꯍꯧꯅꯈ꯭ꯔꯕꯅꯤ꯫ ꯃꯔꯝ ꯑꯁꯤꯅ ꯁ꯭ꯇꯦꯠꯁꯤꯡ ꯑꯁꯤꯗ ꯊꯧꯔꯝ ꯑꯁꯤ ꯄꯥꯡꯊꯣꯛꯄꯗ ꯊꯣꯏꯅ ꯑꯀꯥꯏꯕ ꯂꯩꯇꯦ꯫ ꯑꯗꯨꯝ ꯑꯣꯏꯅꯃꯛ ꯃꯅꯤꯄꯨꯔꯒꯤ ꯑꯣꯏꯅꯗꯤ ꯀꯣꯚꯤꯗꯀꯤ ꯑꯍꯥꯟꯕ ꯋꯦꯕꯇ ꯊꯥ 10 ꯔꯣꯝ ꯃꯍꯩ ꯇꯝꯕ ꯂꯦꯞꯇꯨꯅ ꯂꯩꯈꯤ꯫ ꯃꯁꯤꯒꯤ ꯃꯇꯨꯡꯗ ꯀ꯭ꯂꯥꯁ 6 ꯃꯊꯛꯀꯤ ꯃꯍꯩꯂꯣꯏꯁꯤꯡ ꯊꯥ ꯑꯃꯔꯣꯝꯗꯃꯛ ꯃꯍꯩꯂꯣꯏꯁꯪꯁꯤꯡꯗ ꯃꯍꯩ ꯇꯝꯕ ꯀꯥꯅꯔꯨꯔꯕ ꯇꯨꯡꯗ, ꯆꯍꯤ ꯑꯁꯤꯒꯤ ꯃꯦ ꯊꯥꯗ ꯀꯥꯂꯦꯟ ꯁꯨꯇꯤ ꯊꯥꯗꯣꯛꯈ꯭ꯔꯕ ꯃꯇꯨꯡꯗꯒꯤ ꯑꯃꯨꯛ ꯍꯟꯅ ꯃꯍꯩꯂꯣꯏꯁꯪꯁꯤꯡ ꯍꯥꯡꯗꯣꯛꯇꯅ ꯂꯩꯔꯛꯂꯤꯕꯅꯤ꯫ ꯏꯟꯗꯤꯌꯥ ꯒꯣꯚꯔꯟꯃꯦꯟꯠꯀꯤ ꯃꯤꯅꯤꯁꯇ꯭ꯔꯤ ꯑꯣꯐ ꯏꯗꯨꯀꯦꯁꯟꯒꯤ ꯃꯈꯥꯗ ꯂꯩꯕ Department of School Education and Literacyꯅ ꯊꯣꯛꯈꯤꯕ ꯆꯦꯔꯣꯜ ꯑꯃꯒꯤ ꯃꯇꯨꯡ ꯏꯟꯅ, ꯁ꯭ꯋꯥꯁꯊ ꯄꯈ꯭ꯔꯥꯒꯤ ꯊꯧꯔꯝ ꯑꯁꯤ ꯃꯍꯩꯂꯣꯏꯁꯪꯁꯤꯡꯗ ꯊꯥ ꯑꯁꯤꯒꯤ 1ꯗꯒꯤ 15 ꯐꯥꯎꯕ ꯄꯥꯡꯊꯣꯛꯅꯕ ꯈꯪꯍꯜꯂꯛꯈꯤꯕꯅꯤ꯫ ꯊꯧꯔꯝ ꯑꯁꯤ ꯃꯍꯩꯔꯣꯏꯁꯤꯡꯅ ꯍꯛꯊꯦꯡꯅꯅ ꯅꯠꯇ꯭ꯔꯒꯅ ꯑꯣꯟꯂꯥꯏꯟꯒꯤ ꯈꯨꯠꯊꯥꯡꯗ ꯀꯣꯚꯤꯗꯀꯤ SOPꯁꯤꯡ ꯉꯥꯛꯅ ꯁꯔꯨꯛ ꯌꯥꯗꯨꯅ ꯁ꯭ꯋꯥꯁꯊꯒꯤ ꯋꯥꯁꯛ ꯂꯧꯃꯤꯟꯅꯕꯒ ꯂꯣꯏꯅꯅ ꯂꯨ ꯍꯦꯟꯅ ꯂꯩꯕꯒꯤ ꯃꯇꯥꯡꯗ ꯋꯥꯐꯝ ꯀꯌꯥ ꯐꯣꯡꯗꯣꯛꯀꯗꯕꯅꯤ ꯍꯥꯏꯔꯤ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯃꯁꯤꯗꯁꯨ ꯅꯠꯇꯅ ꯀꯣꯚꯤꯗ-19ꯒ ꯃꯔꯤ ꯂꯩꯅꯅ ꯑꯦꯋꯥꯔꯅꯦꯁ ꯄꯤꯕ ꯋꯥꯔꯣꯜ ꯀꯌꯥꯁꯨ ꯗꯤꯄꯥꯔꯠꯃꯦꯟꯠ ꯑꯃꯗꯤ ꯁ꯭ꯀꯨꯜꯒꯤ ꯋꯦꯕꯁꯥꯏꯠꯁꯤꯡꯗ ꯊꯥꯒꯠꯀꯗꯕꯅꯤ꯫ ꯂꯣꯏꯅꯅ ꯄ꯭ꯔꯤꯟꯠ ꯑꯃꯗꯤ ꯏꯂꯦꯛꯇ꯭ꯔꯣꯅꯤꯛ ꯃꯤꯗꯤꯌꯥ ꯈꯨꯗꯤꯡꯃꯛꯇ ꯊꯧꯔꯝ ꯑꯁꯤꯒ ꯃꯔꯤ ꯂꯩꯅꯅ ꯂꯨ ꯅꯥꯟꯅ ꯂꯩꯅꯕ ꯑꯃꯗꯤ ꯀꯣꯚꯤꯗ ꯂꯥꯏꯆꯠ ꯑꯁꯤꯗꯒꯤ ꯉꯥꯛꯊꯣꯛꯅꯕ ꯑꯦꯋꯥꯔꯅꯦꯁ ꯀꯌꯥꯁꯨ ꯄꯤꯒꯗꯕꯅꯤ ꯍꯥꯏꯅ ꯄꯜꯂꯤ꯫ ꯊꯧꯔꯝ ꯑꯁꯤꯗ ꯁꯔꯨꯛ ꯌꯥꯒꯗꯧꯔꯤꯕ ꯁ꯭ꯀꯨꯜ ꯃꯍꯩꯔꯣꯏ ꯃꯁꯤꯡꯅꯆꯤꯡꯕ ꯒꯨꯒꯜ ꯗ꯭ꯔꯥꯏꯚꯇ ꯐꯣꯇꯣ, ꯚꯤꯗꯤꯑꯣ ꯑꯃꯗꯤ ꯒꯨꯒꯜ ꯇ꯭ꯔꯦꯀꯔꯁꯤꯡ ꯊꯥꯒꯠꯀꯗꯕꯅꯤ ꯍꯥꯏꯔꯤ ꯍꯥꯏꯅꯁꯨ ꯄꯥꯎ ꯑꯁꯤꯅꯁꯨ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯃꯤꯖꯣꯔꯥꯝꯗ ꯀꯣꯚꯤꯗꯀꯤ ꯂꯥꯏꯆꯠ ꯋꯥꯡꯈꯠꯂꯛꯂꯤ꯫ ꯆꯨꯔꯆꯥꯟꯄꯨꯔ ꯑꯃꯗꯤ ꯐꯦꯔꯖꯣꯜ ꯆꯦꯛꯁꯤꯟꯅꯤꯡꯉꯥꯏ ꯑꯣꯏꯔꯤ꯫ ꯃꯅꯤꯄꯨꯔꯗ ꯅꯧꯅ ꯃꯤꯑꯣꯏ 231 ꯀꯣꯚꯤꯗ-19 ꯄꯣꯖꯤꯇꯤꯚ ꯑꯣꯏꯔꯦ, ꯃꯤꯑꯣꯏ ꯑꯍꯨꯝ ꯂꯩꯈꯤꯗ꯭ꯔꯦ꯫ ꯃꯤꯖꯣꯔꯥꯝꯗ ꯍꯧꯈꯤꯕ ꯄꯨꯡ 24ꯒꯤ ꯃꯅꯨꯡꯗ ꯁꯦꯝꯄꯜ 9,165 ꯇꯦꯁ ꯇꯧꯕꯗ ꯑꯉꯥꯡ 300 ꯌꯥꯎꯅ ꯃꯤꯑꯣꯏ 1,502 ꯀꯣꯚꯤꯗ-19 ꯄꯣꯖꯤꯇꯤꯚ ꯑꯣꯏꯕ ꯊꯦꯡꯅꯗꯨꯅ ꯍꯧꯖꯤꯛ ꯐꯥꯎꯕꯗ ꯁ꯭ꯇꯦꯠ ꯑꯁꯤꯒꯤ ꯑꯣꯏꯅ ꯈ꯭ꯋꯥꯏꯗꯒꯤ ꯌꯥꯝꯅ ꯊꯦꯡꯅꯈꯤꯕ ꯅꯨꯃꯤꯠ ꯑꯣꯏꯔꯦ꯫ ꯃꯤꯖꯣꯔꯥꯝꯒ ꯉꯝꯈꯩ ꯂꯣꯟꯅꯔꯤꯕ ꯃꯅꯤꯄꯨꯔꯒꯤ ꯆꯨꯔꯆꯥꯟꯄꯨꯔ ꯑꯃꯗꯤ ꯐꯦꯔꯖꯣꯜ ꯗꯤꯁꯇ꯭ꯔꯤꯛ ꯌꯥꯝꯅ ꯆꯦꯛꯁꯤꯟꯅꯤꯡꯉꯥꯏ ꯑꯣꯏꯔꯦ꯫ ꯃꯤꯖꯣꯔꯥꯝꯗ ꯅꯧꯅ ꯃꯤꯑꯣꯏ 1,502 ꯄꯣꯖꯤꯇꯤꯚ ꯑꯣꯏꯈꯤꯕ ꯑꯁꯤ ꯊꯥꯔꯒ ꯁ꯭ꯇꯦꯠ ꯑꯁꯤꯗ ꯄꯣꯖꯤꯇꯤꯚ ꯑꯣꯏꯈꯤꯕ ꯃꯁꯤꯡ ꯄꯨꯟꯅ ꯃꯤꯑꯣꯏ 72,883 ꯌꯧꯈ꯭ꯔꯦ꯫ ꯅꯧꯅ ꯃꯤꯑꯣꯏ ꯇꯔꯨꯛ ꯂꯩꯈꯤꯗꯕꯒ ꯂꯣꯏꯅꯅ ꯁꯤꯈꯤꯕ ꯃꯤꯁꯤꯡꯁꯨ 244 ꯌꯧꯈ꯭ꯔꯦ꯫ ꯁ꯭ꯇꯦꯠ ꯑꯁꯤꯗ ꯍꯧꯖꯤꯛ ꯂꯥꯏꯆꯠ ꯑꯁꯤꯒꯤ ꯑꯦꯛꯇꯤꯚ ꯀꯦꯁ 13,366 ꯂꯩꯔꯤ꯫ ꯂꯥꯏꯆꯠ ꯑꯁꯤ ꯅꯥꯔꯨꯕꯗꯒꯤ ꯐꯒꯠꯂꯛꯈ꯭ꯔꯕ ꯃꯁꯤꯡ 59,273 ꯌꯧꯈ꯭ꯔꯦ꯫ ꯀꯣꯚꯤꯗ-19ꯒꯤ ꯂꯥꯏꯆꯠ ꯑꯁꯤ ꯂꯩꯕꯥꯛ ꯑꯁꯤꯒꯤ ꯁ꯭ꯇꯦꯠ ꯑꯌꯥꯝꯕꯗ ꯂꯥꯛꯁꯤꯟꯕ ꯉꯝꯈ꯭ꯔꯕꯁꯨ, ꯑꯋꯥꯡ ꯅꯣꯡꯄꯣꯛꯀꯤ ꯁ꯭ꯇꯦꯠꯁꯤꯡꯗ ꯄꯣꯖꯤꯇꯤꯚ ꯑꯣꯏꯕꯒꯤ ꯆꯥꯡ ꯋꯥꯡꯗꯨꯅ ꯂꯩꯔꯛꯈꯤꯕꯅꯤ꯫ ꯑꯗꯨꯕꯨ ꯍꯧꯈꯤꯕ ꯊꯥ ꯑꯃꯔꯣꯝꯒꯤ ꯃꯃꯥꯡꯗꯒꯤ ꯃꯅꯤꯄꯨꯔ ꯌꯥꯎꯅ ꯑꯋꯥꯡ ꯅꯣꯡꯄꯣꯛꯀꯤ ꯁ꯭ꯇꯦꯠꯁꯤꯡ ꯑꯁꯤꯗꯁꯨ ꯀꯣꯚꯤꯗꯀꯤ ꯐꯤꯕꯝ ꯈꯔ ꯃꯈꯩ ꯂꯥꯛꯁꯤꯟꯕ ꯉꯝꯂꯛꯈꯤ꯫ ꯑꯗꯨꯕꯨ ꯃꯤꯖꯣꯔꯥꯝꯒꯤ ꯑꯣꯏꯅꯗꯤ ꯍꯧꯈꯤꯕ ꯆꯌꯣꯜ ꯑꯍꯨꯝꯂꯣꯝ ꯑꯁꯤꯗ ꯂꯥꯏꯆꯠ ꯑꯁꯤ ꯄꯣꯖꯤꯇꯤꯚ ꯑꯣꯏꯕꯒꯤ ꯆꯥꯡ ꯂꯦꯞꯇꯅ ꯍꯦꯟꯒꯠꯂꯛꯂꯤ꯫ ꯃꯅꯤꯄꯨꯔꯗ ꯀꯣꯚꯤꯗ-19ꯒꯤ ꯐꯤꯕꯝ ꯈꯔ ꯃꯈꯩ ꯂꯥꯛꯁꯤꯟꯕ ꯉꯝꯂꯛꯂꯕꯁꯨ, ꯌꯨꯝꯂꯣꯟꯅꯔꯤꯕ ꯃꯤꯖꯣꯔꯥꯝꯗ ꯂꯥꯏꯆꯠ ꯑꯁꯤ ꯁꯟꯗꯣꯛꯄꯒꯤ ꯆꯥꯡ ꯋꯥꯡꯈꯠꯂꯛꯂꯤꯕ ꯑꯁꯤꯅ ꯃꯔꯝ ꯑꯣꯏꯗꯨꯅ ꯁ꯭ꯇꯦꯠ ꯑꯁꯤꯒꯤ ꯑꯣꯏꯅꯁꯨ ꯑꯀꯟꯕ ꯆꯦꯛꯁꯤꯟ ꯊꯧꯔꯥꯡꯁꯤꯡ ꯂꯧꯈꯠꯄꯒꯤ ꯇꯉꯥꯏꯐꯗꯕ ꯌꯥꯝꯅ ꯆꯥꯎꯅ ꯂꯩꯔꯤ꯫ ꯃꯤꯖꯣꯔꯥꯝꯒ ꯉꯝꯈꯩ ꯂꯣꯟꯅꯔꯤꯕ ꯃꯅꯤꯄꯨꯔꯒꯤ ꯆꯨꯔꯆꯥꯟꯄꯨꯔ ꯑꯃꯗꯤ ꯐꯦꯔꯖꯣꯜ ꯗꯤꯁꯇ꯭ꯔꯤꯛꯇ ꯅꯨꯃꯤꯠ ꯈꯨꯗꯤꯡꯒꯤ ꯃꯤꯑꯣꯏ ꯀꯌꯥ ꯉꯝꯈꯩ ꯂꯥꯟꯅ ꯆꯠꯊꯣꯛ ꯆꯠꯁꯤꯟ ꯇꯧꯅꯔꯤ꯫ ꯃꯦꯗꯤꯀꯦꯜ ꯗꯥꯏꯔꯦꯛꯇꯣꯔꯦꯠꯇꯒꯤ ꯐꯪꯕ ꯄꯥꯎꯒꯤ ꯃꯇꯨꯡ ꯏꯟꯅ, ꯆꯨꯔꯆꯥꯟꯄꯨꯔ ꯗꯤꯁꯇ꯭ꯔꯤꯛꯀꯤ ꯑꯣꯏꯅꯗꯤ ꯁꯤꯟꯖꯣꯟ PHCꯗ ꯆꯦꯛ ꯄꯣꯏꯟꯠ ꯍꯥꯡꯗꯨꯅ ꯃꯤꯖꯣꯔꯥꯝꯗꯒꯤ ꯆꯪꯂꯛꯄ ꯃꯤꯑꯣꯏ ꯈꯨꯗꯤꯡꯃꯛ ꯅꯨꯃꯤꯠ ꯈꯨꯗꯤꯡꯒꯤ ꯇꯦꯁ ꯇꯧꯕꯒꯤ ꯊꯕꯛ ꯆꯠꯊꯔꯤ ꯍꯥꯏꯔꯤ꯫ ꯑꯗꯨꯝ ꯑꯣꯏꯅꯃꯛ, ꯀꯣꯚꯤꯗ ꯀꯃꯥꯟ ꯀꯟꯇ꯭ꯔꯣꯜ ꯔꯨꯝꯅ ꯅꯨꯃꯤꯠ ꯈꯨꯗꯤꯡꯒꯤ ꯊꯥꯗꯣꯔꯛꯄ ꯀꯣꯚꯤꯗꯀꯤ ꯔꯤꯄꯣꯔꯠ ꯑꯁꯤꯗꯗꯤ ꯍꯥꯏꯔꯤꯕ ꯆꯦꯛ ꯄꯣꯏꯟꯠ ꯑꯁꯤꯗ ꯄꯣꯖꯤꯇꯤꯚ ꯑꯣꯏꯕ ꯃꯤꯑꯣꯏ ꯊꯦꯡꯅꯕꯒꯤ ꯔꯤꯄꯣꯔꯠ ꯑꯃꯠꯇ ꯎꯕ ꯐꯪꯗ꯭ꯔꯤ꯫ ꯃꯔꯝ ꯑꯁꯤꯅ, ꯍꯥꯏꯔꯤꯕ ꯆꯦꯛ ꯄꯣꯏꯟꯠ ꯑꯁꯤ ꯀꯌꯥꯃꯨꯛ ꯌꯥꯝꯅ ꯃꯊꯧ ꯇꯧꯔꯤꯕꯒꯦ ꯍꯥꯏꯕꯗꯨ ꯌꯦꯡꯁꯤꯟꯕꯒꯤ ꯇꯉꯥꯏꯐꯗꯕ ꯂꯩꯔꯤ꯫ ꯃꯁꯤꯗꯁꯨ ꯅꯠꯇꯅ, ꯃꯤꯖꯣꯔꯥꯝꯒ ꯂꯣꯟꯅꯕ ꯆꯨꯔꯆꯥꯟꯄꯨꯔ ꯑꯃꯗꯤ ꯐꯦꯔꯖꯣꯜꯒꯤ ꯉꯝꯈꯩꯒꯤ ꯁꯔꯨꯛꯁꯤꯡ ꯑꯁꯤꯗ ꯐꯦꯟꯁꯤꯡ ꯑꯃꯠꯇ ꯂꯩꯇꯕ ꯃꯔꯝꯅ, ꯃꯐꯝ ꯑꯃꯗ ꯍꯦꯛꯇ ꯃꯤ ꯆꯪꯊꯣꯛ ꯆꯪꯁꯤꯟ ꯇꯧꯕꯗ ꯑꯔꯥꯏꯕ ꯑꯣꯏꯔꯤ꯫ ꯃꯔꯝ ꯑꯁꯤꯅ ꯍꯥꯏꯔꯤꯕ ꯆꯨꯔꯆꯥꯟꯄꯨꯔꯒꯤ ꯆꯦꯛ ꯄꯣꯏꯟꯠ ꯑꯁꯤ ꯐꯥꯎꯗꯨꯅ ꯑꯇꯣꯞꯄ ꯃꯐꯝꯗꯒꯤ ꯁ꯭ꯇꯦꯠ ꯑꯁꯤꯗ ꯂꯥꯛꯁꯤꯟꯗꯨꯅ ꯃꯤꯑꯣꯏ ꯀꯌꯥ ꯆꯪꯁꯤꯟꯅꯔꯛꯄꯒꯤ ꯄꯥꯎ ꯑꯗꯨꯃꯛ ꯃꯤꯌꯥꯝꯅ ꯈꯪꯅꯔꯤꯕꯅꯤ꯫ ꯑꯃꯔꯣꯝꯗ, ꯐꯦꯔꯖꯣꯜ ꯗꯤꯁꯇ꯭ꯔꯤꯛꯀꯤ ꯑꯣꯏꯅꯁꯨ ꯃꯤꯖꯣꯔꯥꯝꯒ ꯇꯥꯏꯅꯕ ꯃꯅꯤꯄꯨꯔꯒꯤ ꯉꯝꯈꯩꯗ ꯂꯩꯔꯤꯕ ꯁꯤꯄꯨꯏꯀꯣꯟ ꯈꯨꯜ ꯃꯅꯥꯛꯇ ꯇꯨꯏꯕꯥꯏ ꯇꯨꯔꯦꯜꯗ ꯍꯤꯗ ꯃꯤꯑꯣꯏ ꯀꯌꯥ ꯂꯥꯟꯊꯣꯛ ꯂꯥꯟꯁꯤꯟ ꯇꯧꯕꯅ ꯍꯦꯟꯅ ꯈꯨꯗꯣꯡꯊꯤꯅꯤꯡꯉꯥꯏ ꯑꯣꯏꯔꯤ꯫ ꯁ꯭ꯀꯨꯜ ꯑꯁꯤꯗ ꯂꯩꯉꯥꯛꯀꯤ ꯑꯣꯏꯕ ꯆꯦꯛꯁꯤꯟ ꯊꯧꯔꯥꯡ ꯂꯧꯈꯠꯄ ꯌꯥꯕ ꯑꯅꯥ ꯂꯥꯌꯦꯡ ꯁꯪꯅꯆꯤꯡꯕ ꯃꯄꯨꯡ ꯐꯥꯅ ꯂꯩꯇꯕꯅ ꯃꯤꯖꯣꯔꯥꯝꯗꯒꯤ ꯃꯤꯑꯣꯏ ꯀꯌꯥ ꯆꯪꯁꯤꯜꯂꯛꯄꯗ ꯌꯦꯡꯁꯤꯟꯕꯤꯅꯕ ꯂꯩꯇ꯭ꯔꯦ꯫ ꯑꯁꯤꯒꯨꯝꯕ ꯂꯩꯉꯥꯛꯀꯤ ꯊꯧꯁꯤꯜꯗ ꯑꯍꯣꯕ ꯂꯩꯔꯤꯕ ꯀꯌꯥ ꯑꯁꯤꯅ ꯁ꯭ꯇꯦꯠ ꯑꯁꯤꯗꯁꯨ ꯂꯥꯏꯆꯠ ꯑꯁꯤ ꯍꯦꯟꯅ ꯁꯟꯗꯣꯔꯛꯄ ꯌꯥꯕꯒꯤ ꯑꯀꯤꯕ ꯌꯥꯝꯅ ꯆꯥꯎꯅ ꯂꯩꯔꯤ ꯍꯥꯏꯅꯁꯨ ꯄꯥꯎ ꯑꯁꯤꯅꯁꯨ ꯐꯣꯡꯗꯣꯔꯛꯂꯤ꯫ ꯑꯇꯣꯞꯄ ꯌꯥꯝꯅꯃꯛ ꯂꯥꯏꯕꯛ ꯊꯤꯕ ꯄꯥꯎ ꯑꯃꯅ ꯈꯨꯟꯖꯥ ꯑꯃ ꯀꯤꯂꯣꯃꯤꯇꯔ 10 ꯋꯥꯒꯤ ꯁꯒꯥꯏꯗ ꯄꯨꯔꯛꯇꯨꯅ ꯂꯥꯌꯦꯡꯈ꯭ꯔꯦ꯫ ꯆꯤꯡꯒꯤ ꯃꯅꯨꯡ ꯍꯟꯖꯤꯟꯕ ꯈꯨꯜꯁꯤꯡꯗ ꯑꯅꯥ ꯂꯥꯌꯦꯡꯁꯪ ꯂꯩꯇꯕꯒꯤ ꯃꯥꯌꯣꯛꯅꯔꯤꯕ ꯑꯋꯥꯕꯁꯤꯡꯒꯤ ꯃꯅꯨꯡ ꯆꯟꯅ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯅ ꯂꯩꯕ ꯐꯥꯏꯂꯨꯏꯕꯨꯡ ꯈꯨꯜꯒꯤ ꯈꯨꯟꯖꯥ ꯑꯃ ꯀꯤꯂꯣꯃꯤꯇꯔ 10 ꯍꯦꯟꯅ ꯋꯥꯒꯤ ꯁꯒꯥꯏꯗ ꯄꯨꯔꯕ ꯃꯇꯨꯡꯗ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗ ꯂꯥꯌꯦꯡ ꯆꯠꯊꯈ꯭ꯔꯦ꯫ ꯑꯅꯥꯕ ꯑꯗꯨꯒꯤ ꯃꯃꯤꯡ ꯁꯣꯏꯇꯤꯡ, ꯆꯍꯤ 37, ꯃꯄꯨꯔꯣꯏꯕ ꯂꯝꯈꯤꯂꯦꯟ ꯀꯧꯏ꯫ ꯃꯍꯥꯛ ꯈꯨꯟ ꯊꯪꯅꯕ ꯆꯣꯡꯈ꯭ꯋꯥꯖꯥꯎ ꯇꯝꯅ ꯄꯨꯔꯛꯂꯕ ꯃꯇꯨꯡꯗ ꯑꯃꯨꯛ 207 ꯄꯤꯛꯑꯞ ꯒꯥꯔꯤꯗ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗ ꯄꯨꯔꯒ ꯂꯥꯌꯦꯡ ꯆꯠꯊꯈꯤꯕꯅꯤ ꯍꯥꯏꯔꯤ꯫ ꯊꯧꯗꯣꯛ ꯑꯗꯨꯒꯤ ꯃꯇꯥꯡꯗ ꯈꯨꯟ ꯊꯪꯅꯔꯤꯕ ꯆꯣꯡꯈꯥꯖꯥꯎ ꯚꯤꯂꯦꯖꯀꯤ ꯆꯤꯞꯅ ꯄꯥꯎꯆꯦ ꯑꯁꯤꯗ ꯍꯥꯏ, ꯐꯥꯏꯂꯟꯕꯨꯡ ꯈꯨꯜ ꯑꯁꯤ ꯆꯨꯔꯆꯥꯟꯄꯨꯔ ꯗꯤꯁꯇ꯭ꯔꯤꯛꯀꯤ ꯃꯨꯅꯥꯜꯅꯨꯝ TD ꯕ꯭ꯂꯣꯛꯀꯤ ꯈꯟꯂꯣꯟ ACꯒꯤ ꯃꯅꯨꯡꯗ ꯂꯩꯕꯅꯤ ꯑꯃꯁꯨꯡ ꯈꯨꯜ ꯑꯁꯤꯗ ꯄꯨꯟꯅ ꯌꯨꯝꯊꯣꯡ 80 ꯔꯣꯝꯅ ꯈꯨꯟꯗꯥꯗꯨꯅ ꯂꯩ꯫ ꯅꯨꯄꯤ ꯑꯗꯨ ꯃꯕꯨꯛ ꯅꯥꯕ ꯑꯃꯗꯤ ꯃꯁꯥ ꯁꯣꯟꯊꯕꯒꯤ ꯑꯅꯥꯕ ꯀꯟꯁꯤꯜꯂꯛꯄꯗꯒꯤ ꯆꯨꯔꯆꯥꯟꯄꯨꯔ ꯗꯤꯁꯇ꯭ꯔꯤꯛ ꯍꯣꯁꯄꯤꯇꯥꯜ ꯇꯝꯅ ꯂꯥꯌꯦꯡꯕ ꯄꯨꯔꯛꯈꯤꯕꯅꯤ꯫ ꯈꯨꯜ ꯑꯁꯤ ꯌꯧꯔꯛꯂꯕ ꯃꯇꯨꯡꯗ ꯑꯃꯨꯛ ꯀꯤꯂꯣꯃꯤꯇꯔ 57 ꯂꯣꯝ ꯂꯥꯞꯅ ꯗꯤꯁꯇ꯭ꯔꯤꯛ ꯍꯣꯁꯄꯤꯇꯥꯜ ꯇꯝꯅ ꯄꯨꯈꯤꯕꯅꯤ ꯑꯃꯁꯨꯡ ꯈꯨꯟꯊꯪꯅꯔꯤꯕ ꯑꯃꯠꯇ ꯄ꯭ꯔꯥꯏꯃꯥꯔꯤ ꯍꯦꯜꯊ ꯁꯦꯟꯇꯔꯅꯆꯤꯡꯕ ꯑꯃꯠꯇ ꯂꯩꯇꯦ꯫ ꯈꯨꯜ ꯑꯃꯒ ꯈꯨꯜ ꯑꯃꯒ ꯐꯥꯎꯅꯕ ꯂꯝꯕꯤꯁꯤꯡ ꯀꯥ ꯍꯦꯟꯅ ꯐꯠꯇꯕꯅ ꯃꯔꯝ ꯑꯣꯏꯔꯒ ꯑꯅꯥ ꯑꯌꯦꯛ ꯌꯥꯎꯔꯛꯄ ꯃꯇꯝꯗ ꯂꯥꯌꯦꯡꯕ ꯄꯨꯅꯕ ꯍꯣꯠꯅꯕꯗ ꯈꯨꯗꯣꯡꯆꯥꯗꯕ ꯀꯌꯥ ꯑꯁꯤ ꯇꯠꯇꯅ ꯃꯥꯌꯣꯛꯅꯔꯤ꯫ ꯅꯣꯡ ꯇꯥꯗꯕ ꯃꯇꯝꯗ ꯐꯥꯎꯕ ꯆꯣꯡꯈ꯭ꯋꯥꯖꯥꯎ ꯑꯃꯗꯤ ꯐꯩꯅꯥꯟꯕꯨꯡꯒꯤ ꯂꯝꯕꯤ ꯑꯁꯤ ꯐꯤꯕꯝ ꯁꯥꯊꯤꯅ ꯐꯠꯇ꯭ꯔꯦ꯫ ꯃꯄꯥꯡꯒꯜ ꯀꯟꯕ ꯒꯥꯔꯤ ꯅꯠꯇꯅ ꯆꯠꯄ ꯉꯝꯗꯦ꯫ ꯅꯣꯡꯖꯨ ꯊꯥ ꯑꯣꯏꯕ ꯃꯇꯝꯗꯗꯤ ꯒꯥꯔꯤ ꯑꯃ ꯐꯥꯎꯕ ꯆꯠꯄ ꯉꯝꯗꯅ ꯑꯊꯨ ꯑꯀꯥꯏꯒꯤ ꯑꯣꯏꯕ ꯊꯧꯗꯣꯛ ꯂꯥꯛꯄꯗ ꯈꯨꯟꯖꯥꯁꯤꯡ ꯌꯥꯝꯅ ꯑꯋꯥꯕ ꯃꯥꯌꯣꯛꯅꯔꯦ꯫ ꯊꯥꯟꯂꯣꯟ ACꯒꯤ MLAꯅꯁꯨ ꯂꯝꯕꯤ ꯑꯁꯤ ꯁꯦꯝꯒꯅꯤ ꯍꯥꯏꯅ ꯇꯧꯔꯝꯂꯒ ꯃꯄꯨꯡ ꯐꯥꯅ ꯁꯦꯝꯕꯤꯗꯅ ꯂꯩꯔꯦ꯫ ꯃꯤꯁꯤꯡ ꯌꯥꯝꯅ ꯈꯨꯟꯗꯥꯔꯤꯕ ꯈꯨꯜꯁꯤꯡ ꯑꯁꯤꯗ ꯑꯉꯥꯡ ꯄꯣꯛꯄꯅꯆꯤꯡꯕꯒꯤ ꯊꯧꯑꯣꯡꯁꯨ ꯈꯨꯜꯒꯤ ꯑꯈꯪ ꯑꯍꯩ ꯅꯨꯄꯤꯁꯤꯡꯅ ꯑꯗꯨꯃꯛ ꯇꯧꯔꯤ꯫ ꯃꯁꯤ ꯌꯥꯝꯅ ꯈꯨꯗꯣꯡꯊꯤꯕ ꯑꯃꯅꯤ ꯍꯥꯏꯕꯁꯤ ꯈꯨꯟꯖꯥꯁꯤꯡꯁꯨ ꯑꯗꯨꯃꯛ ꯈꯪꯏ, ꯑꯗꯨꯕꯨ ꯄꯥꯝꯕꯩ ꯂꯩꯇꯕꯗꯒꯤ ꯑꯗꯨꯃꯛ ꯇꯧꯔꯤ꯫ ꯐꯩꯂꯥꯟꯕꯨꯡ ꯑꯃꯁꯨꯡ ꯆꯣꯡꯈꯥꯖꯥꯎꯗ ꯐꯥꯔꯃꯥꯁꯤ ꯐꯥꯎꯕ ꯂꯩꯇꯦ꯫ ꯑꯁꯨꯝꯅ ꯃꯇꯝ ꯁꯥꯡꯅ ꯍꯤꯔꯝ ꯀꯌꯥꯗ ꯁꯣꯠꯊꯅ ꯋꯥꯅ ꯍꯤꯡꯂꯤꯕ ꯈꯨꯟꯖꯥꯁꯤꯡ ꯑꯁꯤꯒꯤ ꯑꯋꯥꯕ ꯎꯕꯤꯗꯨꯅ ꯂꯝꯕꯤ ꯊꯣꯡ, ꯑꯅꯥ ꯂꯥꯌꯦꯡ ꯁꯪꯅꯆꯤꯡꯕ ꯁꯦꯝꯒꯠꯄꯤꯗꯅ ꯂꯥꯛꯄ ꯌꯥꯝꯅ ꯁꯥꯡꯂꯦ ꯍꯥꯏꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯑꯣꯖꯥ ꯂꯧꯕꯒꯤ ꯐꯜ ꯁꯦꯞꯇꯦꯝꯕꯔ ꯃꯅꯨꯡꯗ ꯂꯥꯎꯊꯣꯛꯀꯅꯤ꯫ ꯃꯇꯝ ꯆꯥꯅ ꯌꯦꯡꯁꯤꯟꯕ ꯋꯥꯠꯄ ꯑꯃꯗꯤ ꯑꯋꯥꯠꯄ ꯃꯦꯟꯁꯤꯟꯕꯤꯔꯝꯗꯕꯅ ꯂꯩꯉꯥꯛꯀꯤ ꯁ꯭ꯀꯨꯜ ꯀꯣꯂꯦꯖꯁꯤꯡ ꯑꯁꯤ ꯁꯤꯊꯔꯝꯕꯅꯤ꯫ ꯄ꯭ꯔꯥꯏꯃꯥꯔꯤ ꯒ꯭ꯔꯦꯖꯨꯋꯦꯠ ꯑꯣꯖꯥ ꯑꯃꯗꯤ ꯃꯜꯇꯤꯇꯥꯁꯀꯤꯡ ꯁ꯭ꯇꯥꯐꯁꯤꯡ ꯂꯧꯕꯒꯤ ꯐꯜ ꯁꯦꯞꯇꯦꯝꯕꯔ ꯊꯥ ꯃꯅꯨꯡꯗ ꯂꯥꯎꯊꯣꯛꯂꯒꯅꯤ ꯍꯥꯏꯅ ꯏꯗꯨꯀꯦꯁꯟ ꯃꯤꯅꯤꯁꯇꯔ ꯁꯣꯔꯣꯛꯈꯥꯏꯕꯝ ꯔꯥꯖꯦꯟꯅ ꯐꯣꯡꯗꯣꯛꯈ꯭ꯔꯦ꯫ ꯍꯤꯟꯗꯤ ꯇꯤꯆꯔꯁ ꯇ꯭ꯔꯦꯅꯤꯡ ꯏꯟꯁꯇꯤꯇ꯭ꯌꯨꯠꯀꯤ ꯀꯟꯐꯔꯦꯟꯁ ꯍꯣꯜꯗ ꯄꯥꯡꯊꯣꯛꯈꯤꯕ ꯍꯤꯟꯗꯤ ꯗꯤꯋꯥꯁꯀꯤ ꯊꯧꯔꯝꯗ ꯆꯤꯐ ꯒꯦꯁꯀꯤ ꯋꯥꯔꯣꯜ ꯄꯤꯔꯗꯨꯅ ꯃꯤꯅꯤꯁꯇꯔꯅ ꯍꯥꯏ, ꯑꯦꯁꯣꯁꯤꯌꯦꯠ ꯄ꯭ꯔꯣꯐꯦꯁꯔ ꯂꯧꯕꯒꯤ ꯏꯟꯇꯔꯚ꯭ꯌꯨ ꯑꯗꯨꯁꯨ ꯁꯦꯞꯇꯦꯝꯕꯔ 30 ꯐꯥꯎꯕꯒꯤ ꯃꯅꯨꯡꯗ ꯍꯥꯏꯗꯣꯛꯀꯅꯤ꯫ ꯊꯕꯛꯀꯤ ꯔꯤꯀ꯭ꯔꯨꯠꯃꯦꯟꯠ ꯑꯃꯠꯇ ꯃꯇꯝ ꯁꯥꯡꯊꯅ ꯍꯥꯏꯗꯣꯛꯇꯅ ꯊꯝꯂꯣꯏ꯫ ꯃꯤꯅꯤꯁꯇꯔꯅ ꯃꯈꯥ ꯇꯥꯅ ꯍꯥꯏ, ꯍꯤꯟꯗꯤ ꯂꯣꯜ ꯑꯁꯤ ꯇꯉꯥꯏ ꯐꯗꯅ ꯍꯩꯇꯕ ꯌꯥꯗꯕ ꯂꯣꯟ ꯑꯃ ꯑꯣꯏꯔꯦ꯫ ꯍꯤꯟꯗꯤ ꯂꯣꯜ ꯈꯛꯇ ꯅꯠꯇꯅ ꯃꯤꯑꯣꯏ ꯑꯃꯅ ꯂꯣꯜ ꯈꯨꯗꯤꯡꯃꯛ ꯈꯪꯕ ꯍꯥꯏꯕꯁꯤ ꯌꯥꯝꯅ ꯇꯉꯥꯏ ꯐꯗꯕꯅꯤ꯫ ꯂꯣꯜ ꯑꯃꯈꯛꯇꯕꯨ ꯃꯔꯨ ꯑꯣꯏꯅ ꯂꯧꯕ ꯄꯥꯝꯗꯦ꯫ ꯃꯅꯤꯄꯨꯔꯗ ꯂꯩꯔꯤꯕ ꯆꯤꯡꯃꯤꯁꯤꯡꯒꯤ ꯂꯣꯜꯁꯤꯡ ꯇꯝꯍꯟꯅꯅꯕ ꯋꯥꯈꯜꯂꯣꯟ ꯂꯩꯔꯤ ꯍꯥꯏꯅꯁꯨ ꯄꯥꯎ ꯑꯁꯤꯅꯁꯨ ꯃꯈꯥ ꯇꯥꯅ ꯄꯜꯂꯤ꯫ ꯑꯇꯣꯞꯄ ꯄꯥꯎ ꯑꯃꯅ, ꯃꯅꯤꯄꯨꯔꯁꯨ ꯐꯥꯏꯅꯥꯟꯁ ꯃꯤꯅꯤꯁꯇ꯭ꯔꯤꯒꯤ ꯀꯦꯄꯦꯛꯁ ꯇꯥꯔꯒꯦꯠ ꯌꯧꯕ ꯁ꯭ꯇꯦꯠ 11ꯒꯤ ꯃꯅꯨꯡꯗ ꯌꯥꯎꯔꯦ꯫ ꯑꯍꯦꯟꯕ ꯃꯥꯔꯀꯦꯠ ꯕꯣꯔꯣꯌꯤꯡ ꯑꯣꯏꯅ ꯀ꯭ꯔꯣꯔ 90 ꯄꯨꯕ ꯌꯥꯍꯟꯈ꯭ꯔꯦ꯫ ꯏꯟꯗꯤꯌꯥ ꯒꯣꯚꯔꯟꯃꯦꯟꯠꯀꯤ ꯃꯤꯅꯤꯁꯇ꯭ꯔꯤ ꯑꯣꯐ ꯐꯥꯏꯅꯥꯟꯁꯅ ꯊꯝꯕ ꯁꯦꯟꯕꯥ ꯆꯍꯤ ꯏꯪ 2021ꯗꯒꯤꯅ 22ꯒꯤ ꯖꯨꯟ ꯐꯥꯎꯕ ꯑꯍꯥꯟꯕ ꯀ꯭ꯋꯥꯔꯇꯔꯒꯤ ꯀꯦꯄꯤꯇꯦꯜ ꯑꯦꯛꯁꯄꯦꯟꯗꯤꯆꯔ, ꯀꯦꯄꯦꯛꯁ ꯇꯥꯔꯒꯦꯠ ꯌꯧꯕ ꯁ꯭ꯇꯦꯠ 11ꯒꯤ ꯃꯅꯨꯡꯗ ꯃꯅꯤꯄꯨꯔꯁꯨ ꯌꯥꯎꯕ ꯉꯝꯂꯦ꯫ ꯃꯗꯨꯒꯤ ꯃꯅꯥ ꯑꯣꯏꯅ ꯃꯅꯤꯄꯨꯔꯅ ꯁꯦꯞꯇꯦꯝꯕꯔꯒꯤ ꯑꯦꯗꯤꯁꯅꯦꯜ ꯃꯥꯔꯀꯦꯠ ꯕꯣꯔꯣꯌꯤꯡ ꯑꯣꯏꯅ ꯂꯨꯄꯥ ꯀ꯭ꯔꯣꯔ 90 ꯄꯨꯕ ꯌꯥꯕꯒꯤ ꯑꯌꯥꯕ ꯄꯤꯔꯛꯂꯦ꯫ ꯃꯤꯅꯤꯁꯇ꯭ꯔꯤ ꯑꯣꯐ ꯐꯥꯏꯅꯥꯟꯁꯀꯤ ꯄꯥꯎꯒꯤ ꯃꯇꯨꯡ ꯏꯟꯅ, ꯑꯍꯥꯟꯕ ꯀ꯭ꯋꯥꯔꯇꯔꯒꯤ ꯀꯦꯄꯤꯇꯦꯜ ꯑꯦꯛꯁꯄꯦꯟꯗꯤꯆꯔꯒꯤ ꯇꯥꯔꯒꯦꯠ ꯌꯧꯕꯒꯤꯗꯃꯛ ꯃꯤꯅꯤꯁꯇ꯭ꯔꯤ ꯑꯣꯐ ꯐꯥꯏꯅꯥꯟꯁꯀꯤ ꯗꯤꯄꯥꯔꯠꯃꯦꯟꯠ ꯑꯣꯐ ꯑꯦꯛꯁꯄꯦꯟꯗꯤꯆꯔꯅ ꯑꯍꯦꯟꯕ ꯑꯣꯏꯅ ꯁ꯭ꯇꯦꯠ 11 ꯑꯁꯤꯅ ꯄꯨꯕ ꯌꯥꯍꯟꯈꯤꯕ ꯑꯄꯨꯟꯕ ꯁꯦꯟꯐꯝ ꯂꯨꯄꯥ ꯀ꯭ꯔꯣꯔ 15,721ꯒꯤ ꯃꯅꯨꯡꯗ ꯂꯨꯄꯥ ꯀ꯭ꯔꯣꯔ 90 ꯃꯅꯤꯄꯨꯔꯅ ꯄꯨꯕ ꯌꯥꯕꯒꯤ ꯑꯌꯥꯕ ꯄꯤꯈ꯭ꯔꯦ꯫ ꯄꯨꯕ ꯌꯥꯕ ꯑꯍꯦꯟꯕ ꯁꯦꯟꯐꯝ ꯑꯁꯤ ꯁ꯭ꯇꯦꯠ ꯒ꯭ꯔꯣꯁ ꯗꯣꯃꯦꯁꯇꯤꯛ ꯄ꯭ꯔꯗꯛ, GSDPꯒꯤ ꯆꯥꯗ 0.25ꯒꯤ ꯆꯥꯡꯒ ꯃꯥꯟꯅꯅ ꯄꯤꯔꯛꯄꯅꯤ꯫ ꯁꯦꯟꯇꯔꯅ ꯄꯤꯔꯤꯕ ꯑꯍꯦꯟꯕ ꯁꯦꯟꯐꯝ ꯑꯁꯤꯅ ꯁ꯭ꯇꯦꯠꯁꯤꯡꯒꯤ ꯀꯦꯄꯤꯇꯦꯜ ꯑꯦꯛꯁꯄꯦꯟꯗꯤꯆꯔ ꯍꯦꯟꯒꯠꯍꯟꯕꯗ ꯃꯇꯦꯡ ꯑꯣꯏꯔꯒꯅꯤꯁꯨ ꯍꯥꯏꯔꯤ꯫ ꯁꯦꯟꯕꯥ ꯆꯍꯤ ꯏꯪ 2021ꯗꯒꯤꯅ 22ꯒꯤ ꯑꯣꯏꯅ ꯑꯍꯥꯟꯕ ꯀ꯭ꯋꯥꯔꯇꯔꯒꯤ ꯀꯦꯄꯤꯇꯦꯜ ꯑꯦꯛꯁꯄꯦꯟꯗꯤꯆꯔ ꯇꯥꯔꯒꯦꯠ ꯌꯧꯕ ꯉꯝꯈꯤꯕ ꯁ꯭ꯇꯦꯠꯁꯤꯡ ꯑꯗꯨꯗꯤ ꯃꯅꯤꯄꯨꯔ, ꯑꯟꯙ꯭ꯔ ꯄ꯭ꯔꯗꯦꯁ, ꯕꯤꯍꯥꯔ, ꯆꯇꯤꯁꯒꯔ, ꯍꯔꯤꯌꯥꯅꯥ, ꯀꯦꯔꯦꯂꯥ, ꯃꯙ꯭ꯌ ꯄ꯭ꯔꯗꯦꯁ, ꯃꯦꯘꯥꯂꯌꯥ, ꯅꯥꯒꯥꯂꯦꯟ, ꯔꯥꯖꯁꯊꯥꯟ ꯑꯃꯗꯤ ꯎꯠꯇꯔꯈꯥꯟꯗꯅꯤ꯫ ꯃꯤꯅꯤꯁꯇ꯭ꯔꯤꯅ ꯄꯤꯕ ꯑꯍꯦꯟꯕ ꯁꯦꯟꯐꯝ ꯑꯁꯤ ꯐꯪꯅꯕꯒꯤꯗꯃꯛ ꯁꯦꯟꯕꯥ ꯆꯍꯤ ꯏꯪ 2021ꯗꯒꯤꯅ 22ꯒꯤ ꯑꯍꯥꯟꯕ ꯀ꯭ꯋꯥꯔꯇꯔꯗ ꯁ꯭ꯇꯦꯠꯁꯤꯡꯅ ꯆꯥꯗ 15, ꯑꯅꯤꯁꯨꯕ ꯀ꯭ꯋꯥꯔꯇꯔꯗ ꯆꯥꯗ 45 ꯑꯃꯗꯤ ꯑꯍꯨꯝꯁꯨꯕ ꯀ꯭ꯋꯥꯔꯇꯔꯗ ꯆꯥꯗ 70, ꯂꯣꯏꯅꯅ ꯀꯨꯝꯖꯥ ꯏꯪ 2022ꯒꯤ ꯃꯥꯔꯆ ꯐꯥꯎꯕꯗ ꯆꯥꯗ 100ꯒꯤ ꯇꯥꯔꯒꯦꯠ ꯌꯧꯍꯟꯕ ꯃꯊꯧ ꯇꯥꯏ ꯍꯥꯏꯔꯦꯅꯁꯨ ꯄꯥꯎ ꯑꯁꯤꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯏꯝꯐꯥꯜ ꯃꯣꯔꯦ ꯂꯝꯕꯤ ꯁꯦꯝꯕꯗ ꯄꯥꯛꯄ ꯃꯥꯟꯅꯗ꯭ꯔꯤꯕꯁꯤ ꯃꯤꯠꯌꯦꯡ ꯆꯪꯕꯤꯌꯨ ꯑꯣꯔꯒꯅꯥꯏꯖꯦꯁꯟ꯫ ꯏꯝꯐꯥꯜ ꯃꯣꯔꯦ ꯂꯝꯕꯤ ꯄꯥꯛꯊꯣꯛ ꯆꯥꯎꯊꯣꯛꯅꯕ ꯁꯦꯝꯂꯤꯕ ꯑꯁꯤꯗ ꯐꯨꯠ 100 ꯄꯥꯛꯀꯗꯕꯗꯨ ꯂꯝꯕꯤ ꯑꯁꯤꯒꯤ ꯃꯐꯝ ꯈꯔꯗ ꯐꯨꯠ 75 ꯈꯛꯇꯃꯛ ꯄꯥꯛꯄ ꯌꯥꯎꯔꯤꯕꯁꯤ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯅ ꯁꯣꯁꯤꯌꯦꯜ ꯋꯦꯜꯐꯤꯌꯔ ꯑꯣꯔꯒꯅꯥꯏꯖꯦꯁꯟ ꯈꯥꯉꯕꯣꯛꯅ ꯐꯣꯡꯗꯣꯔꯛꯂꯤ꯫ ꯑꯣꯔꯒꯅꯥꯏꯖꯦꯁꯟ ꯑꯁꯤꯒꯤ ꯁꯦꯀ꯭ꯔꯦꯇꯔꯤꯅ ꯊꯥꯗꯣꯔꯛꯄ ꯆꯦꯔꯣꯜ ꯑꯃꯅ ꯍꯥꯏ, ꯍꯧꯖꯤꯛ ꯏꯝꯐꯥꯜ ꯃꯣꯔꯦ ꯂꯝꯕꯤ ꯑꯁꯤ ꯐꯨꯠ 100 ꯄꯥꯛꯍꯟꯅꯅꯕ ꯄꯥꯟꯗꯝꯗ ꯁꯦꯝꯂꯛꯂꯤꯕ ꯑꯁꯤꯗ ꯈꯥꯉꯕꯣꯛꯀꯤ ꯃꯐꯝ ꯈꯔꯗ ꯐꯨꯠ 75 ꯈꯛꯇꯃꯛ ꯄꯥꯛꯄ ꯊꯦꯡꯅꯔꯦ꯫ ꯂꯝꯕꯤ ꯑꯁꯤ ꯁꯦꯝꯅꯕꯒꯤꯗꯃꯛ ꯂꯝꯒꯤ ꯑꯃꯗꯤ ꯌꯨꯝꯒꯤ ꯃꯃꯜ ꯂꯧꯕꯗꯗꯤ ꯐꯨꯠ 100ꯒꯤ ꯁꯦꯟꯐꯝ ꯂꯧꯈ꯭ꯔꯒ ꯍꯧꯖꯤꯛꯅ ꯃꯐꯝ ꯈꯔꯗ ꯐꯨꯠ 75 ꯈꯛꯇꯃꯛ ꯑꯣꯏꯔꯤꯕꯁꯤ ꯃꯅꯨꯡꯗ ꯀꯔꯤ ꯂꯩꯕꯅꯣ ꯍꯥꯏꯕꯗꯨ ꯃꯤꯌꯥꯝꯅ ꯑꯊꯨꯕ ꯃꯇꯝꯗ ꯈꯪꯍꯟꯕꯤꯌꯨ꯫ ꯂꯣꯏꯅꯅ ꯈꯥꯉꯕꯣꯛꯀꯤ ꯁꯦꯝꯍꯧꯗ꯭ꯔꯤꯕ ꯃꯐꯝꯁꯤꯡ ꯑꯁꯤꯗ ꯂꯝꯕꯤ ꯑꯁꯤ ꯐꯨꯠ 75ꯗꯒꯤ ꯍꯦꯟꯅ ꯄꯥꯛꯊꯣꯛꯅꯕ ꯍꯣꯠꯅꯔꯛꯂꯕꯗꯤ ꯃꯤꯌꯥꯝꯒꯤ ꯑꯆꯧꯕ ꯏꯍꯧ ꯂꯥꯛꯅꯕ ꯁꯦꯝ ꯁꯥꯔꯦ꯫ ꯂꯝꯕꯤ ꯄꯥꯛꯊꯣꯛꯄ ꯑꯁꯤꯗ ꯁꯣꯛꯂꯕ ꯂꯝꯒꯤ ꯑꯃꯗꯤ ꯌꯨꯝꯒꯤ ꯃꯃꯜ ꯄꯤꯕꯗꯁꯨ ꯂꯝꯒꯤ ꯃꯔꯤ ꯂꯩꯅꯕ ꯑꯃꯗꯤ ꯌꯨꯝꯒꯤ ꯃꯔꯤ ꯂꯩꯅꯕ ꯂꯣꯏꯁꯪꯁꯤꯡꯗ ꯁꯦꯜ ꯍꯥꯟꯅ ꯄꯤꯍꯧꯕꯁꯤꯡꯗꯤ ꯂꯝ ꯑꯃꯗꯤ ꯌꯨꯝ ꯄꯤꯔꯛꯂꯕꯁꯨ ꯁꯦꯜ ꯆꯥꯎꯅ ꯐꯪꯂꯦ ꯑꯃꯁꯨꯡ ꯁꯦꯜ ꯄꯤꯍꯧꯗ꯭ꯔꯕꯁꯤꯡꯗꯒꯤꯅ ꯂꯝ ꯌꯨꯝ ꯆꯥꯎꯔꯕꯁꯨ ꯁꯦꯜ ꯄꯤꯛꯅ ꯐꯪꯂꯤ꯫ ꯑꯃꯔꯣꯝꯗ ꯂꯝ ꯁꯣꯛꯍꯧꯗꯕ ꯃꯤꯑꯣꯏꯁꯤꯡꯁꯨ ꯁꯦꯜ ꯐꯪꯕ ꯌꯥꯎꯔꯤ꯫ ꯍꯤꯔꯝ ꯑꯁꯤꯒꯤ ꯃꯇꯥꯡꯗ ꯃꯔꯤ ꯂꯩꯅꯕꯁꯤꯡꯗ ꯋꯥꯀꯠꯂꯕꯁꯨ ꯇꯥꯕꯤꯗꯅ ꯂꯩꯔꯤ꯫ ꯂꯝꯕꯤ ꯁꯦꯝꯕꯒꯤ ꯊꯧꯗꯥꯡ ꯂꯧꯔꯤꯕ NHIDCL ꯒ꯭ꯔꯤꯜꯅ ꯁꯦꯝꯂꯤꯕ ꯂꯝꯕꯤ ꯑꯁꯤꯕꯨ ꯀ꯭ꯋꯥꯂꯤꯇꯤ ꯂꯩꯅ ꯁꯦꯝꯗꯕꯒꯤ ꯃꯃꯤ ꯇꯥꯔꯤ꯫ ꯃꯈꯣꯏꯅ ꯁꯦꯝꯂꯤꯕ ꯗ꯭ꯔꯦꯅꯦꯖꯁꯤꯡ ꯅꯣꯡ ꯈꯖꯤꯛꯇꯪ ꯆꯨꯕꯒ ꯏꯁꯤꯡ ꯌꯨꯔꯦ꯫ ꯂꯝꯕꯤꯒꯤ ꯗꯥꯏꯚꯔꯁꯟ ꯁꯦꯝꯗꯕꯁꯨ ꯅꯤꯡꯊꯤꯅ ꯁꯦꯝꯕꯤꯗꯕꯅ ꯂꯝꯕꯤꯒꯤ ꯈꯨꯗꯣꯡꯊꯤꯕ ꯀꯌꯥ ꯊꯣꯛꯇꯨꯅ ꯑꯁꯣꯛ ꯑꯄꯟ ꯌꯥꯎꯕ ꯊꯦꯡꯅꯔꯦ꯫ ꯃꯔꯝ ꯑꯗꯨꯅ ꯃꯤꯌꯥꯝꯒꯤ ꯑꯣꯏꯕ ꯃꯤꯐꯝ ꯑꯃ ꯄꯥꯡꯊꯣꯛꯇꯨꯅ ꯈꯥꯉꯕꯣꯛꯀꯤ ꯃꯐꯝ ꯈꯔꯗ ꯐꯨꯠ 75 ꯄꯥꯛꯂꯤꯕ ꯑꯁꯤꯒꯨꯝꯅ ꯁꯦꯝꯕ ꯂꯣꯏꯗꯅ ꯂꯩꯔꯤꯕ ꯈꯥꯉꯕꯣꯛꯀꯤ ꯑꯇꯣꯞꯄ ꯃꯐꯝꯁꯤꯡꯗꯁꯨ ꯐꯨꯠ 75ꯗ ꯆꯞ ꯃꯥꯟꯅꯅ ꯄꯥꯛꯍꯟꯒꯗꯕꯅꯤ꯫ ꯂꯝꯕꯤ ꯄꯥꯛꯊꯣꯛꯄꯗ ꯁꯣꯛꯂꯕ ꯄꯥꯇꯥꯗꯥꯔꯁꯤꯡꯗ ꯐꯪꯐꯝ ꯊꯣꯛꯄ ꯀꯝꯄꯦꯟꯁꯦꯁꯟ ꯑꯊꯨꯕ ꯃꯇꯝꯗ ꯐꯪꯍꯟꯒꯗꯕꯅꯤ ꯍꯥꯏꯕꯅꯆꯤꯡꯕ ꯋꯥꯔꯦꯞꯁꯤꯡ ꯂꯧꯔꯦ ꯍꯥꯏꯅꯁꯨ ꯄꯥꯎꯁꯤꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯁꯅꯥ ꯀꯩꯊꯦꯜ ꯃꯤꯍꯥꯠ ꯊꯤꯖꯤꯟꯅꯅꯕ ꯁ꯭ꯄꯦꯁꯦꯜ ꯏꯟꯚꯦꯁꯇꯤꯒꯦꯁꯟ ꯇꯤꯝ ꯁꯦꯝꯈ꯭ꯔꯦ꯫ ꯎꯈ꯭ꯔꯨꯜ ꯗꯤꯁꯇ꯭ꯔꯤꯛꯀꯤ ꯃꯅꯨꯡ ꯆꯟꯅ ꯂꯩꯕ ꯁꯅꯥ ꯀꯩꯊꯦꯜꯒꯤ ꯈꯨꯟꯖꯥ ꯑꯅꯤ ꯍꯧꯈꯤꯕ ꯑꯣꯒꯁ 4ꯗ ꯃꯥꯡꯈ꯭ꯔꯒ ꯊꯥ ꯑꯗꯨꯒꯤ 8ꯗ ꯑꯥꯏꯍꯪ ꯇꯨꯔꯦꯜꯒꯤ ꯇꯣꯔꯕꯥꯟꯗ ꯁꯤꯅ ꯐꯪꯈꯤꯕ ꯃꯤꯁꯤ ꯑꯗꯨꯒꯤ ꯃꯇꯥꯡꯗ ꯊꯤꯖꯤꯟꯅꯅꯕ ꯁ꯭ꯄꯦꯁꯦꯜ ꯏꯟꯚꯦꯁꯇꯤꯒꯦꯁꯟ ꯇꯤꯝ, SIT ꯑꯃ ꯁꯦꯝꯈ꯭ꯔꯦ꯫ ꯍꯤꯔꯝ ꯑꯁꯤꯒ ꯃꯔꯤ ꯂꯩꯅꯅ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯁꯣꯁꯤꯌꯦꯜ ꯃꯤꯗꯤꯌꯥꯗ ꯊꯥꯒꯠꯂꯛꯄ ꯄꯣꯁꯠ ꯑꯃꯅ ꯍꯥꯏ, ꯃꯤꯁꯤ ꯑꯁꯤꯒꯤ ꯃꯇꯥꯡꯗ ꯎꯈ꯭ꯔꯨꯜꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯂꯨꯆꯤꯡꯕꯁꯤꯡꯒ ꯊꯥ ꯑꯁꯤꯒꯤ 13ꯗ ꯎꯅꯗꯨꯅ ꯋꯥꯔꯤ ꯋꯥꯇꯥꯏ ꯁꯥꯟꯅꯔꯕ ꯃꯇꯨꯡꯗ SIT ꯁꯦꯝꯕ ꯑꯁꯤꯗ ꯌꯥꯅꯈꯤꯕꯅꯤ꯫ ꯍꯥꯏꯔꯤꯕ SIT ꯑꯁꯤ Inspector General of Police, IGP Intelligenceꯅ chairman ꯑꯣꯏꯒꯅꯤ, ꯂꯣꯏꯅꯅ DIG Range 2 ꯑꯃꯗꯤ ꯁ꯭ꯄꯦꯁꯤꯌꯦꯜ AIG ꯍꯥꯎꯁꯤꯡꯅ ꯃꯦꯝꯕꯔ ꯑꯣꯏꯅ ꯁꯔꯨꯛ ꯌꯥꯒꯅꯤ꯫ ꯃꯤꯐꯝ ꯑꯗꯨꯅ ꯂꯩꯈꯤꯗ꯭ꯔꯕ ꯊꯣꯇ꯭ꯔꯩꯆꯟ ꯀꯥꯁꯨꯡ, ꯆꯍꯤ 31, ꯑꯃꯗꯤ ꯅꯥꯎꯁꯣꯃꯤꯡ ꯂꯨꯡꯂꯦꯟ, ꯆꯍꯤ 29 ꯑꯅꯤꯒꯤ ꯍꯛꯆꯥꯡ ꯑꯔꯣꯏꯕ ꯃꯊꯧ ꯃꯉꯝ ꯄꯥꯡꯊꯣꯛꯄ ꯍꯥꯏꯅꯁꯨ ꯌꯥꯅꯈꯤ ꯍꯥꯏꯔꯤ꯫ ꯃꯈꯥ ꯆꯠꯊꯔꯛꯄ ꯑꯣꯏꯅ ꯑꯃꯁꯨꯡ ꯃꯔꯛ ꯊꯠꯄ ꯑꯣꯏꯅ ꯁ꯭ꯇꯦꯠꯁꯤꯒꯤ ꯋꯥꯡꯃꯗ ꯊꯣꯛꯄ ꯄꯥꯎ ꯈꯔ ꯃꯌꯥꯝꯅ ꯍꯥꯞꯆꯒꯦ꯫ ꯗꯤꯜꯂꯤꯗ ꯇꯦꯔꯔ ꯒ꯭ꯔꯨꯞ ꯊꯨꯒꯥꯏꯈ꯭ꯔꯦ, ꯇꯦꯔꯣꯔꯤꯁ ꯑꯅꯤ ꯌꯥꯎꯅ ꯇꯔꯨꯛ ꯐꯥꯈ꯭ꯔꯦ꯫ ꯗꯤꯜꯂꯤ ꯄꯨꯂꯤꯁꯅ ꯂꯩꯕꯥꯛꯄꯣꯛꯄ ꯅꯨꯃꯤꯠꯇ ꯇꯦꯔꯔ ꯒ꯭ꯔꯨꯞ ꯑꯃ ꯊꯨꯒꯥꯏꯈ꯭ꯔꯦ ꯑꯃꯁꯨꯡ ꯄꯥꯀꯤꯁꯇꯥꯟꯗ ꯇ꯭ꯔꯦꯅꯤꯡ ꯇꯧꯔꯛꯈꯤꯕ ꯇꯦꯔꯣꯔꯤꯁ ꯑꯅꯤ ꯌꯥꯎꯅ ꯃꯤꯑꯣꯏ ꯇꯔꯨꯛ ꯐꯥꯈ꯭ꯔꯦ꯫ ꯑꯩꯈꯣꯏꯅ ꯀꯣꯇꯥꯗꯒꯤ ꯁꯪꯃꯤꯔ ꯀꯧꯕ ꯑꯃ, ꯗꯤꯜꯂꯤꯗꯒꯤ ꯑꯅꯤ ꯑꯃꯁꯨꯡ ꯎꯠꯇꯔ ꯄ꯭ꯔꯗꯦꯁꯇꯒꯤ ꯑꯍꯨꯝ ꯐꯥꯈ꯭ꯔꯦ꯫ ꯇꯔꯨꯛ ꯑꯗꯨꯒꯤ ꯃꯅꯨꯡꯗ ꯑꯅꯤꯗꯤ AK-47 ꯌꯥꯎꯅ ꯈꯨꯠꯂꯥꯏꯁꯤꯡ ꯑꯃꯁꯨꯡ ꯑꯦꯛꯁꯄ꯭ꯂꯣꯁꯤꯚꯁꯤꯡꯗ ꯅꯨꯃꯤꯠ 15ꯅꯤ ꯃꯈꯣꯏꯅ ꯇ꯭ꯔꯦꯅꯤꯡ ꯇꯧꯔꯛꯈꯤꯕ ꯄꯥꯀꯤꯁꯇꯥꯟꯅ ꯄꯨꯔꯛꯈꯤꯕꯅꯤ ꯍꯥꯏꯅ ꯗꯤꯜꯂꯤ ꯄꯨꯂꯤꯁ ꯁ꯭ꯄꯦꯁꯤꯑꯦꯜ ꯁꯦꯜꯒꯤ ꯁ꯭ꯄꯦꯁꯤꯑꯦꯜ CP ꯅꯤꯔꯥꯖ ꯊꯥꯀꯨꯔꯅ ꯍꯥꯏꯈꯤ꯫ ꯃꯈꯣꯏꯅ ꯇꯤꯝ ꯑꯅꯤ ꯊꯣꯛꯅ ꯁꯦꯝꯈꯤ꯫ ꯇꯤꯝ ꯑꯃꯅ ꯗꯥꯎꯗ ꯑꯕ꯭ꯔꯥꯍꯤꯝꯒꯤ ꯃꯅꯥꯎꯅꯨꯄꯥ ꯑꯦꯅꯤꯁ ꯑꯦꯕ꯭ꯔꯥꯍꯤꯝꯅ ꯁꯤꯟꯕꯅꯤ ꯑꯃꯁꯨꯡ ꯉꯝꯈꯩ ꯋꯥꯡꯃꯗꯒꯤ ꯏꯟꯗꯤꯌꯥꯗ ꯈꯨꯠꯂꯥꯏꯁꯤꯡ ꯄꯨꯁꯤꯟꯅꯅꯕ ꯊꯕꯛ ꯁꯤꯟꯅꯈꯤ꯫ ꯑꯇꯣꯞꯄ ꯇꯤꯝ ꯑꯗꯨꯒꯤ ꯍꯋꯥꯂꯥꯒꯤ ꯈꯨꯠꯊꯥꯡꯗ ꯐꯟꯒꯤ ꯊꯧꯔꯥꯡ ꯇꯧꯅꯕꯅꯤ꯫ ꯐꯥꯔꯕ ꯃꯤꯑꯣꯏꯁꯤꯡ ꯑꯗꯨꯅ ꯃꯈꯣꯏꯒꯤ ꯒ꯭ꯔꯨꯞ ꯑꯗꯨꯗ ꯃꯈꯣꯏꯒ ꯃꯥꯟꯅꯅ ꯇ꯭ꯔꯦꯅꯤꯡ ꯇꯧꯔꯝꯕ ꯌꯥꯕ ꯕꯪꯒ꯭ꯂꯥ ꯂꯣꯟ ꯉꯥꯡꯕ ꯃꯤꯑꯣꯏ 14ꯗꯒꯤꯅ 15 ꯌꯥꯎꯕꯁꯨ ꯍꯥꯏꯈꯤ꯫ ꯐꯥꯔꯕ ꯇꯦꯔꯣꯔꯤꯁꯁꯤꯡ ꯑꯗꯨꯅ ꯗꯤꯜꯂꯤ, ꯃꯍꯥꯔꯥꯁꯇ꯭ꯔ, ꯎꯠꯇꯔ ꯄ꯭ꯔꯗꯦꯁ ꯑꯃꯁꯨꯡ ꯂꯩꯕꯥꯛꯁꯤꯡꯒꯤ ꯑꯇꯩ ꯃꯐꯝꯁꯤꯡꯗ ꯑꯇꯝꯅꯅꯕ ꯃꯤꯍꯥꯠꯁꯤꯡ ꯄꯥꯡꯊꯣꯛꯅꯕ ꯑꯃꯁꯨꯡ ꯕꯣꯝꯁꯤꯡ ꯄꯣꯈꯥꯏꯍꯟꯅꯅꯕ ꯊꯧꯔꯥꯡ ꯇꯧꯔꯝꯈꯤꯕꯅꯤ ꯍꯥꯏꯅꯁꯨ ꯄꯨꯂꯤꯁꯅ ꯍꯥꯏꯈꯤ ꯍꯥꯏꯅ ꯄꯜꯂꯤ꯫ ꯑꯃꯔꯣꯝꯗꯅ, ꯃꯃꯇꯥ ꯕꯦꯅꯔꯖꯤ ꯃꯤꯔꯦꯞ ꯑꯣꯏꯕꯗ BJPꯅ ꯋꯥꯌꯦꯠ ꯄꯨꯈꯠꯂꯛꯈ꯭ꯔꯦ꯫ ꯚꯕꯥꯅꯤꯄꯨꯔ ꯑꯦꯁꯦꯝꯕ꯭ꯂꯤ ꯀꯟꯁꯇꯤꯇ꯭ꯋꯦꯟꯁꯤꯗꯒꯤ ꯃꯔꯛꯀꯤ ꯃꯤꯈꯜꯒꯤꯗꯃꯛ ꯋꯦꯁ ꯕꯦꯡꯒꯜ ꯆꯤꯐ ꯃꯤꯅꯤꯁꯇꯔ ꯃꯃꯇꯥ ꯕꯦꯅꯔꯖꯤ ꯃꯤꯔꯦꯞ ꯑꯣꯏꯕꯗꯨ ꯃꯍꯥꯛꯀꯤ ꯃꯥꯌꯣꯛꯇ ꯄꯟꯗꯨꯅ ꯂꯩꯔꯤꯕ ꯀꯦꯁꯁꯤꯡ ꯑꯗꯨ ꯃꯍꯥꯛꯅ ꯐꯣꯡꯗꯣꯛꯇꯦ ꯍꯥꯏꯗꯨꯅ ꯋꯥꯌꯦꯠ ꯊꯥꯡꯒꯠꯂꯛꯈ꯭ꯔꯦ꯫ ꯑꯦꯁꯦꯝꯕ꯭ꯂꯤ ꯁꯤꯠ ꯑꯗꯨꯗ ꯄꯥꯡꯊꯣꯛꯀꯗꯧꯔꯤꯕ ꯃꯔꯛꯀꯤ ꯃꯤꯈꯜ ꯑꯗꯨꯒꯤꯗꯃꯛ ꯕꯦꯡꯒꯜ ꯂꯩꯉꯥꯛ ꯄꯥꯏꯔꯤꯕ ꯇ꯭ꯔꯤꯅꯃꯨꯜ ꯀꯣꯡꯒ꯭ꯔꯦꯁꯀꯤ ꯁꯨꯄ꯭ꯔꯤꯃꯣ ꯃꯃꯇꯥ ꯕꯦꯅꯔꯖꯤꯅ ꯊꯥꯒꯠꯂꯛꯈꯤꯕ ꯅꯣꯃꯤꯅꯦꯁꯟ ꯑꯗꯨꯗ ꯋꯥꯌꯦꯠꯁꯤꯡ ꯄꯨꯈꯠꯂꯗꯨꯅ BJPꯅ ꯚꯕꯥꯅꯤꯄꯨꯔꯒꯤ ꯔꯤꯇꯔꯅꯤꯡ ꯑꯣꯐꯤꯁꯥꯔ ꯑꯗꯨꯗ ꯆꯦꯔꯣꯜ ꯑꯃ ꯊꯥꯒꯠꯈ꯭ꯔꯦ꯫ ꯃꯔꯛꯀꯤ ꯃꯤꯈꯜ ꯑꯗꯨ ꯁꯦꯞꯇꯦꯝꯕꯔ 30ꯗ ꯄꯥꯡꯊꯣꯛꯅꯕ ꯑꯃꯁꯨꯡ ꯑꯣꯛꯇꯣꯕꯔ 3ꯗ ꯚꯣꯠ ꯃꯁꯤꯡ ꯊꯤꯅꯕ ꯂꯦꯞꯂꯤ꯫ ꯃꯤꯈꯜ ꯑꯁꯤꯒꯤꯗꯃꯛ BJPꯅ ꯃꯃꯇꯥ ꯕꯦꯅꯔꯖꯤꯒꯤ ꯃꯥꯌꯣꯛꯇ ꯎꯀꯤꯜ ꯄ꯭ꯔꯤꯌꯥꯡꯀꯥ ꯇꯤꯕ꯭ꯔꯦꯋꯥꯜ ꯊꯥꯗꯣꯔꯛꯈ꯭ꯔꯦ ꯍꯥꯏꯅꯁꯨ ꯄꯥꯎꯁꯤꯅ ꯃꯈꯥ ꯇꯥꯅꯁꯨ ꯄꯜꯂꯤ꯫ ꯑꯇꯣꯞꯄ ꯄꯥꯎ ꯑꯃꯅ, BJP MPꯒꯤ ꯌꯨꯝꯗ ꯑꯃꯨꯛꯀꯁꯨ ꯕꯣꯝ ꯂꯪꯁꯤꯟꯈ꯭ꯔꯦ꯫ ꯕꯦꯡꯒꯜ BJP MP Arjun ꯁꯤꯡꯍꯒꯤ ꯚꯥꯇꯥꯄꯥꯔꯥꯗ ꯂꯩꯕ ꯃꯌꯨꯝꯒꯤ ꯒꯦꯠꯇ ꯁꯦꯞꯇꯦꯝꯕꯔ 8ꯅ ꯕꯣꯝ ꯑꯍꯨꯝ ꯂꯪꯁꯤꯜꯂꯝꯈꯤꯕꯒꯤ ꯊꯧꯗꯣꯛ ꯑꯗꯨꯗ ꯌꯨꯅꯤꯌꯟ ꯍꯣꯝ ꯃꯤꯅꯤꯁꯇ꯭ꯔꯤꯅ NIAꯅ ꯊꯤꯖꯤꯟꯍꯟꯅꯅꯕ ꯑꯣꯔꯗꯔ ꯇꯧꯈꯤꯕꯒꯤ ꯅꯣꯡꯉꯥꯟꯕ ꯉꯁꯤ ꯑꯌꯨꯛ ꯄꯨꯡ 9ꯔꯣꯝ ꯇꯥꯕꯗ ꯑꯃꯨꯛꯀꯁꯨ ꯍꯟꯅ ꯌꯨꯝ ꯑꯗꯨꯒꯤ ꯃꯄꯥꯟꯗ ꯕꯣꯝꯁꯤꯡ ꯄꯣꯈꯥꯏꯈ꯭ꯔꯦ꯫ ꯌꯨꯝ ꯑꯗꯨ ꯀꯣꯜꯀꯇꯥꯗꯒꯤ ꯀꯤꯂꯣꯃꯤꯇꯔ 40ꯔꯣꯝ ꯂꯥꯞꯄꯗ ꯂꯩꯕꯅꯤ꯫ ꯁ꯭ꯇꯦꯠ ꯄꯨꯂꯤꯁꯅ ꯕꯣꯝ ꯁ꯭ꯀ꯭ꯋꯥꯗ ꯀꯧꯈ꯭ꯔꯦ ꯑꯃꯁꯨꯡ ꯕꯣꯝ ꯑꯦꯇꯦꯛ ꯑꯗꯨꯒꯤ CCTV ꯐꯨꯇꯦꯖꯁꯤꯡ ꯌꯦꯡꯁꯤꯟꯈ꯭ꯔꯦ꯫ ꯑꯦꯇꯦꯛ ꯆꯠꯊꯈꯤꯕꯁꯤꯡ ꯑꯗꯨ ꯂꯩꯉꯥꯛ ꯄꯥꯏꯔꯤꯕ ꯇ꯭ꯔꯤꯅꯥꯃꯨꯜ ꯀꯣꯡꯒ꯭ꯔꯦꯁꯅ ꯆꯪꯖꯐꯝ ꯄꯤꯕ ꯒꯨꯟꯗꯥꯁꯤꯡꯅꯅꯤ ꯍꯥꯏꯅ BJP MP ꯑꯗꯨꯅ ꯃꯔꯥꯜ ꯁꯤꯈ꯭ꯔꯦ꯫ ꯑꯗꯨꯕꯨ BJPꯒꯤ MP ꯑꯗꯨꯅ ꯃꯍꯥꯛ ꯃꯁꯥꯕꯨ ꯄꯣꯂꯤꯇꯤꯀꯦꯜꯒꯤ ꯑꯣꯏꯅ ꯃꯃꯤꯡ ꯂꯩꯍꯟꯅꯅꯕ ꯃꯍꯥꯛꯅ ꯊꯑꯣꯏꯅ ꯕꯣꯝꯁꯤꯡ ꯑꯗꯨ ꯄꯣꯈꯥꯏꯍꯟꯈꯤꯕꯅꯤ ꯍꯥꯏꯔꯗꯨꯅ ꯃꯈꯣꯏꯅ ꯁꯤꯔꯛꯂꯤꯕ ꯃꯔꯥꯜꯁꯤꯡ ꯑꯗꯨ ꯇ꯭ꯔꯤꯅꯥꯃꯨꯜ MLA Partha ꯚꯧꯃꯤꯛꯅ ꯌꯥꯈꯤꯗ꯭ꯔꯦ꯫ ꯕꯦꯡꯒꯜ ꯒꯣꯚꯔꯟꯃꯦꯟꯠꯅ NIAꯕꯨ ꯁꯤꯡꯅꯔꯦ ꯍꯥꯏꯕꯁꯤ ꯑꯦꯇꯦꯛ ꯑꯗꯨꯅ ꯇꯥꯛꯂꯦ ꯍꯥꯏꯅ BJP MP ꯑꯗꯨꯅ ꯍꯥꯏꯈꯤ꯫ ꯑꯁꯤꯒꯨꯝꯕ ꯑꯦꯛꯁꯄ꯭ꯂꯣꯁꯤꯚꯁꯤꯡ ꯑꯁꯤ ꯀꯗꯥꯏꯗꯒꯤ ꯐꯪꯕꯅꯣ ꯍꯥꯏꯕꯗꯨ NIAꯅ ꯁꯣꯏꯗꯅꯃꯛ ꯊꯤꯖꯤꯟꯒꯗꯕꯅꯤ꯫ ꯑꯩꯍꯥꯛꯅ FIR ꯑꯃ ꯊꯥꯡꯒꯠꯈ꯭ꯔꯦ ꯍꯥꯏꯅ ꯃꯍꯥꯛꯀꯤ ꯋꯥꯔꯣꯜ ꯄꯜꯂꯗꯨꯅ ꯄꯥꯎꯒꯤ ꯑꯦꯖꯦꯟꯁꯤꯅ ꯍꯥꯏꯈꯤ꯫ ꯁꯦꯞꯇꯦꯝꯕꯔ 8ꯒꯤ ꯑꯌꯨꯛ ꯄꯨꯡ 6:30ꯔꯣꯝ ꯇꯥꯕꯗ ꯕꯥꯏꯛ ꯑꯃꯗ ꯂꯥꯛꯈꯤꯕ ꯃꯤ ꯑꯍꯨꯝꯅ ꯀꯣꯜꯀꯇꯥꯗꯒꯤ ꯀꯤꯂꯣꯃꯤꯇꯔ 40ꯔꯣꯝ ꯂꯥꯞꯄ ꯃꯥꯒꯤ ꯕꯔꯛꯄꯨꯔ ꯀꯟꯁꯇꯤꯇ꯭ꯋꯦꯟꯁꯤꯒꯤ ꯃꯅꯨꯡꯗ ꯂꯩꯕ ꯕꯇꯄꯥꯔꯥꯗ ꯂꯩꯕ ꯌꯨꯝꯗ ꯕꯣꯝꯁꯤꯡ ꯂꯪꯁꯤꯜꯂꯝꯈꯤꯕꯅꯤ꯫ ꯃꯇꯝ ꯑꯗꯨꯗ ꯂꯨꯆꯤꯡꯕꯗꯨ ꯗꯤꯜꯂꯤꯗ ꯂꯩꯈꯤ, ꯑꯗꯨꯕꯨ ꯃꯍꯥꯛꯀꯤ ꯏꯃꯨꯡꯒꯤ ꯃꯤꯑꯣꯏꯁꯤꯡꯗꯤ ꯌꯨꯝ ꯑꯗꯨꯒꯤ ꯃꯅꯨꯡꯗ ꯂꯩꯈꯤ꯫ ꯃꯗꯨꯗ ꯃꯤꯑꯣꯏ ꯑꯃꯠꯇ ꯁꯣꯛꯈꯤꯗꯦ ꯍꯥꯏꯅꯁꯨ ꯄꯥꯎ ꯑꯁꯤꯅ ꯐꯣꯡꯗꯣꯔꯛꯂꯤ꯫ ꯑꯇꯣꯞꯄ ꯄꯥꯎ ꯈꯔꯅ ꯑꯃꯨꯛ ꯃꯤꯈꯜꯒꯤ ꯂꯥꯟꯊꯣꯡ ꯌꯥꯠꯊꯣꯛꯅꯕ BJP ꯃꯅꯤꯄꯨꯔꯒꯤ ꯏꯂꯦꯛꯁꯟ ꯏꯟꯆꯥꯔꯖ ꯚꯨꯄꯦꯟꯗ꯭ꯔ ꯌꯥꯗꯕ ꯂꯥꯛꯀꯗꯧꯔꯤ꯫ ꯁꯦꯞꯇꯦꯝꯕꯔ 20 ꯐꯥꯎꯕꯒꯤ ꯃꯅꯨꯡꯗ ꯂꯥꯛꯇꯨꯅ BJP Manipur ꯄ꯭ꯔꯗꯦꯁꯀꯤ ꯂꯨꯆꯤꯡꯕꯁꯤꯡꯒ ꯃꯤꯈꯜꯒꯤ ꯃꯁꯛ ꯅꯥꯏꯕ ꯊꯕꯛꯁꯤꯡ ꯄꯥꯏꯈꯠꯀꯗꯧꯔꯤ꯫ ꯂꯥꯛꯂꯤꯕ ꯀꯨꯝꯖꯥ ꯏꯪ 2022ꯒꯤ ꯃꯥꯔꯆ 19 ꯐꯥꯎꯕꯒꯤ ꯃꯃꯥꯡꯗ ꯄꯥꯡꯊꯣꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯒꯤ ꯄꯣꯔꯝ ꯄꯣꯃꯤꯠꯁꯤꯡ ꯌꯥꯎꯅ ꯂꯥꯟꯊꯣꯡ ꯌꯥꯠꯊꯣꯛꯅꯅꯕ ꯍꯟꯗꯛꯇ ꯅꯧꯅ BJP ꯃꯅꯤꯄꯨꯔꯒꯤ ꯏꯂꯦꯛꯁꯟ ꯏꯟꯆꯥꯔꯖ ꯑꯣꯏꯅ ꯈꯟꯈ꯭ꯔꯕ ꯚꯨꯄꯦꯟꯗ꯭ꯔ ꯌꯥꯗꯕ ꯁꯦꯞꯇꯦꯝꯕꯔ 20 ꯐꯥꯎꯕꯒꯤ ꯃꯅꯨꯡꯗ ꯏꯝꯐꯥꯜꯗ ꯂꯥꯛꯂꯒꯅꯤꯁꯨ ꯍꯥꯏꯔꯤ꯫ ꯑꯇꯣꯞꯄ ꯄꯥꯎ ꯑꯃꯅ, ꯍꯥꯏ ꯀꯣꯔꯠꯇ ꯄ꯭ꯔꯤꯊꯤꯕꯤꯔꯥꯖ ꯚꯔꯁꯦꯁ ꯁꯔꯠꯆꯟꯗ꯭ꯔꯒꯤ ꯏꯂꯦꯛꯁꯟ ꯀꯦꯁ ꯐꯥꯏꯅꯦꯜ ꯑꯥꯔꯒꯨꯃꯦꯟꯒꯤ ꯃꯇꯝ ꯂꯦꯞꯈ꯭ꯔꯦ꯫ ꯀꯨꯝꯖꯥ ꯏꯪ 2017ꯀꯤ ꯃꯥꯔꯆꯀꯤ ꯑꯍꯧꯕ ꯁꯔꯨꯛꯇ ꯄꯥꯡꯊꯣꯛꯈꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯕꯤꯁꯅꯨꯄꯨꯔ ꯗꯤꯁꯇ꯭ꯔꯤꯛꯀꯤ 27 ꯃꯣꯏꯔꯥꯡ ꯑꯦꯁꯦꯝꯕ꯭ꯂꯤ ꯀꯟꯁꯇꯤꯇ꯭ꯋꯦꯟꯁꯤꯒꯤ ꯃꯥꯏ ꯄꯥꯛꯂꯛꯈꯤꯕ BJPꯒꯤ ꯄꯤ ꯁꯔꯠꯆꯟꯗ꯭ꯔ ꯑꯃꯁꯨꯡ ꯑꯇꯣꯞꯄ ꯃꯤꯑꯣꯏ ꯑꯃꯒꯤ ꯃꯊꯛꯇ ꯃꯤꯈꯜ ꯑꯗꯨꯗ ꯀꯣꯡꯒ꯭ꯔꯦꯁ ꯃꯤꯔꯦꯞ ꯑꯣꯏꯈꯤꯕ ꯑꯦꯝ ꯄ꯭ꯔꯤꯊꯤꯕꯤꯔꯥꯖꯅ ꯐꯥꯏꯜ ꯇꯧꯔꯛꯈꯤꯕ ꯏꯂꯦꯛꯁꯟ ꯄꯤꯇꯤꯁꯟꯒꯤ ꯐꯥꯏꯅꯦꯜ ꯑꯔꯣꯏꯕ ꯑꯥꯔꯒꯨꯃꯦꯟꯠ ꯄꯥꯡꯊꯣꯛꯅꯕ ꯃꯇꯝ ꯍꯥꯏ ꯀꯣꯔꯠ ꯑꯣꯐ ꯃꯅꯤꯄꯨꯔꯅ ꯂꯦꯞꯈ꯭ꯔꯦ꯫ ꯏꯂꯦꯛꯁꯟ ꯄꯤꯇꯤꯁꯟ ꯑꯁꯤ MP ꯇ꯭ꯔꯤꯄꯤꯔꯥꯖꯅ ꯄꯥꯡꯊꯣꯛꯈ꯭ꯔꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯑꯗꯨꯒꯤ ꯔꯤꯖꯜꯠ ꯂꯥꯎꯊꯣꯛꯄꯒ ꯏꯀꯥꯟ ꯀꯥꯟꯅꯗꯅ ꯃꯤꯈꯜ ꯄꯥꯡꯊꯣꯛꯈꯤꯕ ꯆꯍꯤ ꯀꯨꯝꯖꯥ ꯏꯪ 2017 ꯑꯗꯨꯃꯛꯇꯗ ꯍꯥꯏ ꯀꯣꯔꯠ ꯑꯣꯐ ꯃꯅꯤꯄꯨꯔꯗ ꯐꯥꯏꯜ ꯇꯧꯔꯛꯈꯤꯕꯅꯤ꯫ ꯃꯍꯥꯛꯅ ꯐꯥꯏꯜ ꯇꯧꯔꯛꯈꯤꯕ ꯏꯂꯦꯛꯁꯟ ꯄꯤꯇꯤꯁꯟ ꯑꯗꯨꯒꯤ ꯅꯝꯕꯔ 6 ꯑꯣꯐ 2017ꯅꯤ꯫ ꯑꯗꯨꯕꯨ ꯍꯧꯖꯤꯛ 11ꯁꯨꯕ ꯁ꯭ꯇꯦꯠ ꯑꯦꯁꯦꯝꯕ꯭ꯂꯤꯒꯤ ꯃꯄꯨꯟꯁꯤ ꯂꯣꯏꯒꯗꯕ ꯊꯥ ꯈꯔ ꯈꯛꯇꯃꯛ ꯉꯥꯏꯁꯤꯜꯂꯛꯂꯛꯄꯒ ꯂꯣꯏꯅꯅ ꯏꯂꯦꯛꯁꯟ ꯄꯤꯇꯤꯁꯟ ꯑꯁꯤꯒꯤ ꯋꯥꯌꯦꯜꯁꯨ ꯍꯥꯏ ꯀꯣꯔꯠ ꯑꯣꯐ ꯃꯅꯤꯄꯨꯔꯅ ꯇꯣꯏꯅ ꯄꯥꯡꯊꯣꯔꯛꯄꯗꯒꯤ ꯃꯁꯤꯒꯤ ꯑꯔꯣꯏꯕ ꯑꯥꯔꯒꯨꯃꯦꯟꯠ ꯂꯥꯛꯂꯤꯕ ꯊꯥ ꯑꯁꯤꯒꯤ 21ꯗ ꯄꯥꯡꯊꯣꯛꯅꯅꯕ ꯂꯦꯞꯈ꯭ꯔꯦ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯃꯔꯣꯝꯗꯅ ꯖꯤꯔꯤꯕꯥꯝ ꯃꯩ ꯃꯝꯂꯦ꯫ ꯉꯁꯤ ꯅꯨꯃꯤꯗꯥꯡ ꯄꯨꯡ 8ꯔꯣꯝ ꯇꯥꯔꯛꯄꯗ ꯐꯪꯕ ꯄꯥꯎꯒꯤ ꯃꯇꯨꯡ ꯏꯟꯅ ꯉꯁꯤ ꯅꯨꯡꯊꯤꯜ ꯄꯨꯡ 5ꯔꯣꯝ ꯇꯥꯔꯛꯄ ꯑꯗꯨꯋꯥꯏꯗ ꯖꯤꯔꯤꯕꯥꯝ ꯗꯤꯁꯇ꯭ꯔꯤꯛꯀꯤ ꯀꯗꯝꯇꯂꯥꯗ ꯂꯩꯕ 133/33 KV power sub ꯁ꯭ꯇꯦꯁꯟꯒꯤ ꯀꯦꯕꯜ ꯇꯔꯃꯤꯅꯦꯜ ꯄꯣꯈꯥꯏꯔꯛꯈꯤꯕꯗꯒꯤ ꯖꯤꯔꯤꯕꯥꯝ ꯗꯤꯁꯇ꯭ꯔꯤꯛ ꯃꯩ ꯃꯝꯂꯦ ꯍꯥꯏꯔꯤ ꯍꯥꯏꯅꯁꯨ ꯄꯥꯎ ꯑꯁꯤꯅ ꯐꯣꯡꯗꯣꯔꯛꯂꯤ꯫ ꯑꯇꯣꯞꯄ ꯄꯥꯎ ꯑꯃꯅ, ꯒꯣ ꯇꯨ ꯍꯤꯜꯁꯀꯤ ꯃꯥꯌꯣꯛꯇ ꯆꯠꯊꯒꯗꯕ ꯁꯦꯅꯥꯄꯇꯤꯒꯤ ꯇꯣꯇꯦꯜ ꯁꯠꯗꯥꯎꯟ ꯉꯁꯤ ꯑꯌꯨꯛ ꯄꯨꯡ 6ꯇꯒꯤ ꯍꯧꯔꯒꯅꯤ꯫ All Tribal Student Union Manipur ꯑꯁꯨꯝꯅ ꯁꯤꯟꯗꯨꯅ ꯉꯔꯥꯡ ꯁꯦꯅꯥꯄꯇꯤ ꯗꯤꯁꯇ꯭ꯔꯤꯛ ꯍꯦꯗꯀ꯭ꯋꯥꯔꯇꯔꯗ ꯄꯥꯡꯊꯣꯛꯈꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯃꯤꯍꯨꯠꯁꯤꯡ ꯌꯥꯎꯕ ꯀꯟꯁꯜꯇꯦꯇꯤꯚ ꯃꯤꯇꯤꯡꯅ ꯆꯤꯐ ꯃꯤꯅꯤꯁꯇꯔꯒꯤ ꯒꯣ ꯇꯨ ꯍꯤꯜꯁ 2.0ꯒꯤ ꯃꯥꯌꯣꯛꯇ ꯉꯁꯤ ꯑꯍꯤꯡ ꯅꯣꯡꯌꯥꯏꯗꯒꯤ ꯍꯧꯔꯗꯨꯅ ꯍꯌꯦꯡ ꯅꯨꯃꯤꯠ ꯌꯨꯡꯕ ꯐꯥꯎꯕꯗ ꯄꯨꯡ 12ꯒꯤ ꯇꯣꯇꯦꯜ ꯁꯠꯗꯥꯎꯟ ꯆꯠꯊꯒꯅꯤ ꯍꯥꯏꯅ ꯊꯧꯔꯥꯡꯂꯝꯕꯗꯨ ꯍꯣꯡꯗꯣꯛꯂꯒ ꯍꯌꯦꯡ ꯑꯌꯨꯛ ꯄꯨꯡ 6ꯇꯒꯤ ꯅꯨꯡꯊꯤꯜ ꯄꯨꯡ 6 ꯐꯥꯎꯕꯗ ꯑꯣꯏꯅ ꯆꯠꯊꯔꯒꯅꯤ ꯍꯥꯏꯔꯦ ꯍꯥꯏꯅꯁꯨ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯃꯤꯐꯝ ꯄꯥꯡꯊꯣꯛꯇꯨꯅ ꯋꯥꯔꯦꯞ ꯀꯌꯥ ꯂꯧꯈ꯭ꯔꯦ꯫ All Manipur MSPDCL and MSPCL exam completed candidate 2019ꯒꯤ executive ꯃꯦꯝꯕꯔꯁꯤꯡꯒꯤ ꯑꯣꯏꯕ ꯃꯤꯐꯝ ꯑꯃ ꯉꯁꯤ ꯄꯥꯡꯊꯣꯛꯂꯕ ꯃꯇꯨꯡꯗ ꯍꯧꯖꯤꯛ ꯍꯧꯖꯤꯛ MSPDCL ꯑꯃꯁꯨꯡ MSPCL ꯑꯅꯤꯒꯤ ꯍꯥꯏꯗꯣꯛꯇꯅ ꯂꯩꯔꯤꯕ ꯑꯦꯛꯖꯥꯝ ꯑꯁꯤꯒ ꯃꯔꯤ ꯂꯩꯅꯅ ꯋꯥꯔꯦꯞ ꯀꯌꯥ ꯂꯧꯈ꯭ꯔꯦ ꯍꯥꯏꯅ All Manipur MSPDCL and MSPCL exam completed candidate 2019ꯒꯤ president ꯑꯃꯁꯨꯡ ꯁꯦꯀ꯭ꯔꯦꯇꯔꯤꯅ ꯄꯨꯟꯅ ꯈꯨꯌꯦꯛ ꯄꯤꯔꯒ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯃꯤꯐꯝ ꯑꯁꯤꯅ ꯂꯧꯈ꯭ꯔꯕ ꯋꯥꯔꯦꯞꯁꯤꯡ ꯑꯗꯨꯗꯤ ꯀꯨꯝꯖꯥ ꯏꯪ 2019ꯒꯤ ꯖꯅꯋꯥꯔꯤ 30ꯗ ꯅꯣꯇꯤꯁ ꯊꯣꯛꯂꯒ ꯀꯧꯈꯤꯕ MSPDCL ꯑꯃꯁꯨꯡ MSPCLꯒꯤ ꯊꯕꯛ ꯑꯁꯤꯕꯨ ꯉꯁꯤ ꯐꯥꯎꯕ ꯄꯥꯜꯂꯤꯕ ꯂꯩꯉꯥꯛ ꯑꯁꯤꯅ ꯍꯥꯏꯗꯣꯛꯄꯒꯤ ꯃꯍꯨꯠꯇ ꯅꯝꯁꯤꯟꯗꯨꯅ ꯃꯇꯝ ꯁꯥꯡꯅ ꯊꯝꯗꯨꯅ ꯂꯩꯔꯦ꯫ ꯃꯔꯝ ꯑꯁꯤꯅ MSPDCL ꯑꯃꯁꯨꯡ MSPCLꯒꯤ ꯑꯦꯛꯖꯥꯝꯒꯤ ꯄ꯭ꯔꯣꯁꯦꯁ ꯂꯣꯏꯁꯤꯟꯗꯅ ꯂꯩꯔꯤꯕ ꯑꯁꯤ ꯑꯊꯨꯕ ꯃꯇꯝꯗ ꯂꯣꯏꯁꯤꯟꯅꯅꯕ ꯇꯛꯁꯤꯟꯅꯕ ꯄꯥꯋꯔ ꯃꯤꯅꯤꯁꯇꯔ ꯑꯃꯗꯤ ꯆꯤꯐ ꯃꯤꯅꯤꯁꯇꯔꯅ ꯉꯁꯤ ꯐꯥꯎꯕ ꯎꯅꯅꯕ ꯑꯦꯄꯣꯏꯟꯠꯃꯦꯟꯠ ꯄꯤꯕꯤꯗꯅ ꯂꯩꯔꯛꯄꯅ ꯀꯦꯟꯗꯤꯗꯦꯠꯁꯤꯡꯅ ꯆꯃꯝꯅꯕ ꯄꯣꯛꯍꯟꯕꯗ ꯅꯠꯇꯅ ꯃꯈꯣꯏꯒꯤ ꯄꯨꯟꯁꯤꯗ ꯑꯀꯥꯏꯕ ꯀꯌꯥ ꯊꯣꯛꯂꯛꯄ ꯇꯉꯥꯏ ꯐꯗꯅ ꯄꯥꯜꯂꯤꯕ ꯂꯩꯉꯥꯛ ꯑꯁꯤꯅ ꯑꯦꯛꯖꯥꯝ ꯑꯁꯤ ꯑꯊꯨꯕ ꯃꯇꯝꯗ ꯍꯥꯏꯗꯣꯔꯛꯀꯗꯕꯅꯤ ꯍꯥꯏꯕꯒꯤ ꯊꯥꯖꯕ ꯊꯝꯖꯩ꯫ ꯂꯥꯛꯂꯤꯕ ꯁꯦꯞꯇꯦꯝꯕꯔ 20 ꯐꯥꯎꯕꯗ ꯑꯦꯛꯖꯥꯝꯒꯤ ꯔꯤꯖꯜꯠ ꯑꯥꯎꯠ ꯇꯧꯅꯅꯕ ꯊꯕꯛꯇ ꯑꯣꯟꯊꯣꯛꯇꯕ ꯇꯥꯔꯕꯗꯤ ꯃꯗꯨꯗ ꯊꯣꯛꯂꯛꯄ ꯑꯐ ꯐꯠꯇ ꯄꯨꯝꯅꯃꯛ ꯄꯥꯜꯂꯤꯕ ꯂꯩꯉꯥꯛ ꯑꯁꯤꯅ ꯊꯧꯗꯥꯡ ꯄꯨꯒꯗꯕꯅꯤ ꯍꯥꯏꯅꯁꯨ ꯂꯦꯞꯅꯔꯦ꯫ ꯑꯇꯣꯞꯄ ꯄꯥꯎ ꯑꯃꯅ ꯑꯃꯨꯛ ꯂꯣꯠꯇꯨꯅ ꯂꯩꯕ ꯂꯥꯜꯍꯧꯕꯁꯤꯡꯕꯨ ꯀꯣꯏꯊꯤ ꯊꯤꯗꯨꯅ ꯐꯥꯕꯗꯤ ꯉꯝꯂꯒ ꯐꯣꯡꯅ ꯌꯣꯜꯂꯤꯕ ꯌꯨꯅ ꯊꯤꯡꯕ ꯉꯝꯗ꯭ꯔꯦ ꯍꯥꯏꯕꯁꯤ ꯃꯤꯌꯥꯝꯗ ꯃꯤꯅꯝꯕꯅꯤ, ꯒꯤꯠꯆꯟꯗ꯭ꯔ꯫ ꯂꯣꯠꯇꯨꯅ ꯂꯩꯔꯤꯕ ꯂꯥꯜꯍꯧꯕꯁꯤꯡ ꯀꯣꯏꯊꯤ ꯊꯤꯗꯨꯅ ꯐꯥꯕꯗꯤ ꯉꯝꯂꯒ ꯃꯅꯤꯄꯨꯔꯒꯤ ꯃꯐꯝ ꯈꯨꯗꯤꯡꯗ ꯐꯣꯡꯅ ꯌꯣꯜꯂꯤꯕ ꯌꯨꯕꯨꯅ ꯊꯤꯡꯕ ꯉꯝꯗ꯭ꯔꯦ ꯍꯥꯏꯕꯁꯤ ꯃꯤꯌꯥꯝꯗ ꯃꯤꯅꯝꯕꯅꯤ ꯍꯥꯏꯅ Coalition Against Drug and Alcohol, ꯀꯗꯥꯒꯤ secretary general ꯒꯤꯠꯆꯟꯗ꯭ꯔ ꯃꯉꯥꯡꯅ ꯐꯣꯡꯗꯣꯛꯈ꯭ꯔꯦ꯫ ꯌꯥꯝꯅꯃꯛ ꯂꯥꯏꯕꯛ ꯊꯤꯕ ꯄꯥꯎ ꯑꯃꯅ ꯀꯥꯔ ꯑꯦꯛꯁꯤꯗꯦꯟꯠꯇ ꯃꯤꯑꯣꯏ ꯃꯉꯥ ꯁꯣꯛꯂꯦ꯫ ꯅꯦꯁꯅꯦꯜ ꯍꯥꯏꯋꯦ 2ꯒꯤ ꯀꯥꯡꯄꯣꯛꯄꯤ ꯄꯨꯂꯤꯁ ꯁ꯭ꯇꯦꯁꯟꯒꯤ ꯃꯅꯨꯡ ꯆꯟꯕ ꯆꯉꯧꯕꯨꯡ ꯑꯃꯗꯤ ꯀꯥꯡꯄꯣꯛꯄꯤ ꯃꯔꯛꯇ ꯂꯩꯕ S ꯒꯣꯂꯥꯏꯗ ꯃꯤꯑꯣꯏ ꯃꯉꯥ ꯇꯣꯡꯗꯨꯅ ꯂꯥꯛꯄ ꯑꯜꯇꯣ ꯀꯥꯔ MN06L 7892 ꯑꯃ ꯀꯜꯕꯥꯔꯠ ꯑꯃꯒꯤ ꯃꯈꯥꯗ ꯂꯩꯕ ꯇꯨꯔꯦꯜꯗ ꯃꯊꯛ ꯃꯈꯥ ꯑꯣꯜꯂꯒ ꯇꯥꯁꯤꯟꯈꯤꯕꯗꯒꯤ ꯀꯥꯔ ꯑꯗꯨꯗ ꯇꯣꯡꯂꯛꯄ ꯃꯤꯑꯣꯏ ꯃꯉꯥ ꯁꯣꯛꯇꯨꯅ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ꯫ ꯉꯔꯥꯡ ꯅꯨꯃꯤꯠ ꯌꯨꯡꯕ ꯃꯇꯨꯡꯗ ꯊꯣꯛꯈꯤꯕ ꯀꯥꯔ ꯑꯦꯛꯁꯤꯗꯦꯟꯠ ꯑꯗꯨꯗ ꯁꯣꯛꯂꯕ ꯃꯤꯑꯣꯏ ꯃꯉꯥ ꯑꯗꯨꯗꯤ ꯁꯥꯏꯀꯨꯜ ꯁꯕ ꯗꯤꯕꯤꯖꯟꯒꯤ ꯃꯅꯨꯡ ꯆꯟꯕ ꯑꯥꯏꯒꯩꯖꯪ ꯈꯨꯜꯗꯒꯤ ꯁꯥꯏꯈꯣꯂꯦꯟ, ꯆꯍꯤ 58, ꯁꯕ ꯗꯤꯕꯤꯖꯟ ꯑꯁꯤꯒꯤ ꯃꯅꯨꯡ ꯆꯟꯕ ꯁꯨꯂꯧꯐꯥꯏ ꯈꯨꯜꯗꯒꯤ ꯊꯥꯡꯂꯦꯟꯃꯥꯡ, ꯆꯍꯤ 41, ꯈꯥꯃꯦꯟꯂꯣꯛ ꯈꯨꯜꯗꯒꯤ ꯖꯪꯊꯪ, ꯆꯍꯤ 41, ꯈꯨꯜ ꯑꯁꯤꯃꯛꯇꯗꯒꯤ ꯕꯅꯩꯀꯤꯝ, ꯆꯍꯤ 48 ꯑꯃꯗꯤ ꯁꯣꯡꯖꯪ ꯈꯨꯜꯗꯒꯤ ꯁꯩꯂꯥꯜ, ꯆꯍꯤ 41ꯅꯤ ꯍꯥꯏꯅꯁꯨ ꯐꯣꯡꯗꯣꯔꯛꯂꯤ꯫ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ꯫ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ ꯃꯇꯝ ꯃꯇꯝꯒꯤ ꯃꯔꯨꯑꯣꯏꯕ ꯏ-ꯄꯥꯎꯁꯤꯡ ꯃꯌꯥꯝꯅ ꯂꯦꯞꯇꯅ ꯑꯞꯗꯦꯠ ꯄꯤꯖꯔꯛꯀꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯅ ꯊꯝꯖꯔꯤ꯫ And thank you.